ꯉꯁꯤꯁꯨ ꯃꯤꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄ ꯗꯤ.ꯑꯦꯟ. ꯈꯨꯃꯟ꯫ ꯋꯥꯔꯤ ꯑꯁꯤꯒꯤ ꯃꯃꯤꯡꯅ ꯏꯃꯥꯇꯣꯟ ꯅꯨꯡꯁꯤꯕꯤ꯫ ꯊꯥꯏꯅ ꯈꯔ ꯉꯜꯂꯤꯉꯩ ꯃꯇꯝꯒꯤ ꯋꯥꯔꯤꯅꯤ꯫ ꯅꯣꯡꯃꯒꯤ ꯅꯨꯃꯤꯠ ꯑꯃꯗ ꯂꯦꯝꯕꯤ ꯊꯪꯅꯕ ꯈꯨꯜ ꯑꯃꯗ ꯐꯤ ꯁꯥꯕ ꯆꯠꯂꯝꯃꯤ꯫ ꯑꯗꯨꯒ ꯃꯍꯥꯛꯀꯤ ꯃꯄꯨꯔꯣꯏꯕ ꯃꯤꯠꯂꯪꯁꯨ ꯁꯟ ꯃꯌꯥꯝ ꯑꯗꯨꯒꯤ ꯁꯖꯤꯛ ꯐꯥꯟꯕ ꯊꯣꯛꯈꯤꯔꯝꯃꯤ꯫ ꯃꯤꯠꯂꯪ ꯑꯃꯗꯤ ꯂꯦꯝꯕꯤ ꯃꯈꯣꯏ ꯑꯅꯤ ꯃꯌꯨꯝ ꯄꯥꯟꯃꯤꯟꯅꯔꯛꯄ ꯑꯁꯤ ꯆꯍꯤ 15 ꯁꯨꯔꯦ꯫ ꯑꯗꯨꯕꯨ ꯅꯣꯡꯃꯇ ꯈꯠꯅꯗꯦ꯫ ꯑꯉꯝꯕ ꯊꯕꯛ ꯁꯨꯗꯨꯅ ꯃꯌꯨꯝ ꯄꯥꯟꯃꯤꯟꯅꯔꯝꯃꯤ꯫ ꯃꯈꯣꯏ ꯑꯅꯤꯒꯤꯁꯨ ꯅꯨꯡꯁꯤꯔꯕ ꯃꯆꯥꯅꯨꯄꯤ ꯑꯃ ꯐꯪꯖꯔꯝꯃꯤ꯫ ꯃꯃꯤꯡꯅ ꯃꯤꯠꯂꯨꯕꯤ ꯀꯧꯔꯝꯃꯤ꯫ ꯃꯤꯠꯂꯨꯕꯤꯗꯤ ꯆꯍꯤ ꯌꯥꯝꯅ ꯅꯧꯔꯤ꯫ ꯃꯍꯥꯛꯀꯤ ꯆꯍꯤ ꯑꯁꯤ 13 ꯈꯛꯇ ꯉꯥꯏꯔꯤ꯫ ꯑꯗꯨꯕꯨ ꯈ꯭ꯋꯥꯏꯗꯒꯤ ꯅꯨꯡꯉꯥꯏꯇꯕꯗꯤ ꯃꯤꯠꯂꯨꯕꯤꯒꯤ ꯃꯃꯥ ꯂꯦꯝꯕꯤ ꯑꯁꯦ ꯃꯔꯣꯜ ꯊꯣꯛꯇꯦ꯫ ꯃꯔꯝ ꯑꯗꯨꯅ ꯑꯣꯛꯇꯕ ꯅꯨꯄꯥ ꯈꯔꯅ ꯂꯦꯝꯕꯤꯕꯨ ꯈꯨꯗꯨꯝ ꯆꯟꯅꯕꯁꯨ ꯍꯣꯠꯅꯗꯕ ꯅꯠꯇꯦ꯫ ꯂꯦꯝꯕꯤ ꯐꯤ ꯀꯟꯅ ꯁꯥꯔꯝꯃꯤ꯫ ꯂꯦꯝꯕꯤꯒ ꯍꯦꯛ ꯍꯦꯛ ꯐꯤ ꯁꯥꯕ ꯆꯠꯃꯤꯟꯅꯕ ꯂꯩꯀꯥꯏ ꯑꯗꯨꯒꯤ ꯃꯧ ꯑꯃꯁꯨ ꯌꯥꯎꯔꯤ꯫ ꯅꯨꯄꯤ ꯑꯗꯨꯒꯤ ꯃꯃꯤꯡꯅ ꯃꯦꯝꯆꯥ ꯀꯧꯔꯝꯃꯤ꯫ ꯃꯦꯝꯆꯥꯅ ꯂꯦꯝꯕꯤꯗ ꯑꯁꯨꯝꯅ ꯍꯥꯏꯔꯛꯏ, "ꯂꯦꯝꯕꯤ, ꯅꯈꯣꯏꯗꯤ ꯍꯧꯖꯤꯛ ꯌꯥꯝꯅ ꯋꯥꯕ ꯍꯥꯏꯕꯗꯨꯗꯤ ꯑꯣꯏꯗ꯭ꯔꯦꯅꯦꯀꯣ꯫ ꯅꯆꯥꯅꯨꯄꯤꯁꯨ ꯆꯥꯎꯔꯛꯂꯦ꯫ ꯌꯨꯝꯒꯤ ꯐꯤꯖꯨ ꯐꯤꯖꯥꯝ ꯑꯃꯗꯤ ꯆꯥꯛ ꯏꯁꯤꯡ ꯊꯣꯡꯕꯁꯨ ꯅꯆꯥ ꯃꯤꯠꯂꯨꯕꯤꯅ ꯂꯣꯏꯅ ꯇꯧꯔꯝꯃꯅꯤ꯫ ꯑꯩꯈꯣꯏꯒꯤꯗꯤ ꯂꯩꯁꯥ ꯄꯨꯡꯀꯛ ꯐꯥꯔꯛꯄꯒ ꯃꯌꯨꯝ ꯄꯥꯟꯊꯣꯛꯈ꯭ꯔꯦꯗꯣ꯫ ꯏꯆꯥꯅꯨꯄꯥ ꯑꯁꯤꯗꯤ ꯄꯤꯛꯂꯤꯕꯅꯤꯅ ꯌꯨꯝꯒꯤ ꯃꯇꯦꯡꯁꯨ ꯄꯥꯡꯕꯤꯗ꯭ꯔꯤ꯫ ꯅꯍꯥꯛꯀꯤꯗꯤ ꯅꯄꯨꯔꯣꯏꯕ ꯃꯤꯠꯂꯪꯁꯨ ꯁꯨꯕ ꯇꯟꯗꯦ, ꯑꯗꯨꯅꯗꯤ ꯅꯣꯡꯃ ꯅꯣꯡꯃꯒꯤ ꯅꯨꯡꯉꯥꯏꯔꯛꯄ ꯇꯥꯕꯅꯤ, ꯅꯠꯇ꯭ꯔꯥꯅꯦ?" ꯃꯦꯝꯆꯥꯒꯤ ꯋꯥꯍꯩ ꯑꯁꯤꯗ ꯂꯦꯝꯕꯤ ꯎꯝ ꯍꯥꯏꯕꯒꯤ ꯃꯑꯣꯡꯗ ꯃꯉꯛ ꯅꯣꯝꯃꯤ, ꯑꯗꯨꯒ ꯅꯣꯛꯐꯦꯠꯁꯨ ꯇꯧꯔꯤ꯫ ꯑꯃꯔꯣꯝꯗ ꯃꯤꯠꯂꯪꯗꯤ ꯁꯖꯤꯛ ꯐꯥꯟꯕ ꯂꯣꯏꯔꯗꯨꯅ ꯃꯌꯨꯝꯗ ꯀꯥꯔꯛꯇꯨꯅ ꯁꯟ ꯃꯌꯥꯝ ꯑꯗꯨꯗ ꯁꯖꯤꯛ ꯑꯗꯣ ꯀꯛꯂꯕ ꯃꯇꯨꯡ ꯄꯤꯖꯔꯝꯃꯤ꯫ "ꯏꯄꯥꯒꯤ ꯏꯕꯦꯝꯃ, ꯅꯪꯕꯨ ꯇꯥꯕ꯭ꯔꯣ? ꯏꯄꯥꯗ ꯏꯁꯤꯡ ꯈꯨꯖꯥꯏ ꯑꯃꯠꯇ ꯄꯨꯔꯛꯎꯗꯅ꯫ ꯑꯣꯟꯊꯣꯛꯅꯁꯨ ꯁꯥꯈ꯭ꯔꯦꯗ ꯅꯨꯡꯁꯥ ꯑꯁꯤꯗꯤ꯫ ꯊꯕꯛꯀ ꯁꯨꯕ ꯉꯝꯃꯔꯣꯏ ꯅꯨꯡꯁꯥ ꯈꯨꯁꯥꯁꯤꯗꯤ꯫ ꯑꯗꯨꯅꯗꯤ, ꯑꯣ, ꯂꯩꯔꯦ, ꯂꯩꯔꯦ꯫ ꯉꯥꯁꯨ ꯆꯥꯈꯤꯗꯕ ꯀꯨꯏꯔꯦ꯫ ꯑꯗꯨꯅ ꯇꯨꯔꯦꯟꯗ ꯆꯠꯇꯨꯅ ꯉꯥ ꯐꯥꯔꯨꯔꯒꯦ ꯉꯁꯤꯗꯤ꯫" ꯃꯆꯥꯅꯨꯄꯤ ꯃꯤꯠꯂꯨꯕꯤꯁꯨ ꯏꯁꯤꯡ ꯈꯨꯖꯥꯏ ꯑꯆꯧꯕ ꯑꯃ ꯄꯨꯊꯣꯔꯛꯇꯨꯅ ꯃꯄꯥꯗ ꯄꯤꯔꯝꯃꯤ꯫ "ꯄꯥꯕꯨꯡ, ꯆꯥꯛꯁꯨ ꯂꯣꯏꯔꯦ꯫ ꯆꯥꯛ ꯊꯤꯔꯨꯔꯒꯦ, ꯆꯥꯊꯣꯛꯂꯁꯦ꯫ ꯏꯃꯥꯁꯨ ꯂꯥꯛꯈꯤꯔꯣꯏ, ꯑꯩꯁꯨ ꯆꯥꯛ ꯂꯥꯝꯃꯦ꯫ ꯄꯥꯕꯨꯡꯒ ꯆꯥꯃꯤꯟꯅꯔꯁꯦ꯫" "ꯍꯣꯏ, ꯍꯣꯏ, ꯆꯥꯛ ꯊꯤꯗꯣꯛꯂꯨꯔꯣ꯫ ꯄꯥꯕꯨꯡ ꯏꯔꯨꯔꯒ ꯆꯪꯂꯛꯂꯒꯦꯀꯣ꯫ ꯁꯦ ꯁꯦ, ꯈꯨꯖꯥꯏꯁꯦ ꯄꯨꯁꯤꯜꯂꯣ꯫" ꯃꯤꯠꯂꯨꯕꯤ ꯈꯨꯖꯥꯏ ꯑꯗꯨ ꯄꯥꯏꯗꯨꯅ ꯏꯃꯨꯡꯗ ꯆꯪꯈꯤꯔꯝꯃꯤ꯫ ꯃꯤꯠꯂꯪꯁꯨ ꯄꯣꯂꯥꯡꯈꯣꯛꯇ ꯌꯥꯜꯂꯤꯕ ꯈꯨꯗꯩ ꯑꯗꯨ ꯄꯥꯏꯗꯨꯅ ꯏꯪꯈꯣꯜꯒꯤ ꯄꯨꯈ꯭ꯔꯤ ꯑꯗꯨꯗ ꯏꯔꯨꯖꯔꯝꯃꯤ꯫ ꯉꯥꯏꯍꯥꯛꯀꯤ ꯃꯇꯨꯡ ꯃꯄꯥ ꯃꯆꯥ ꯆꯥꯛ ꯄꯨꯟꯅ ꯆꯥꯃꯤꯟꯅꯔꯝꯃꯤ꯫ "ꯏꯕꯦꯝꯃ, ꯉꯁꯤꯗꯤ ꯏꯆꯥꯅ ꯊꯣꯡꯕ ꯆꯥꯛ ꯏꯟꯁꯥꯡꯁꯦ ꯑꯣꯟꯊꯣꯛꯅ ꯍꯥꯎꯈ꯭ꯔꯦꯗ꯫ ꯏꯆꯥꯗꯤ ꯆꯥꯛ ꯊꯣꯡꯕ ꯐꯖꯅ ꯍꯩꯔꯝꯃꯦꯗꯅ꯫" "ꯄꯥꯕꯨꯡ, ꯋꯥꯔꯨꯕꯒꯤ ꯍꯥꯎꯕ ꯑꯣꯏꯔꯝꯅꯤ꯫ ꯑꯩꯗꯤ ꯍꯥꯎꯇꯦ꯫ ꯉꯥꯁꯨ ꯌꯥꯎꯕ ꯅꯠꯇꯦ, ꯉꯥꯔꯤ ꯃꯇꯠ ꯈꯔꯒ ꯃꯣꯔꯣꯛꯀ ꯊꯨꯝꯒ ꯁꯤ ꯈꯛꯇꯅꯤ ꯊꯥꯛꯂꯤꯕꯁꯦ꯫ ꯑꯗꯨꯅ ꯑꯩꯗꯤ ꯍꯥꯎꯇꯦꯕꯣ꯫" ꯃꯆꯥꯒꯤ ꯋꯥꯍꯩꯗꯨ ꯇꯥꯕꯗ ꯃꯄꯥꯒꯤ ꯊꯃꯣꯏꯗꯣ ꯀꯥꯏꯔꯝꯃꯤ꯫ "ꯏꯄꯥꯒꯤ ꯏꯕꯦꯝꯃ, ꯄꯨꯝꯅꯃꯛ ꯅꯄꯥ ꯑꯩꯅ ꯂꯥꯏꯔꯕ ꯑꯣꯏꯕꯒꯤꯅꯤ꯫ ꯁꯤꯗꯒꯤꯗꯤ ꯋꯥꯔꯔꯣꯏꯗꯕꯅꯤ꯫ ꯅꯣꯡ ꯅꯤꯅꯤ ꯂꯩꯔꯗꯤ ꯂꯧ ꯈꯣꯏꯕꯤꯌꯨ ꯍꯥꯏꯅꯔꯛꯂꯅꯤ꯫ ꯑꯗꯨꯗꯒꯤꯗꯤ ꯏꯆꯥꯅ ꯑꯄꯥꯝꯕ ꯅꯅꯤꯡ ꯊꯨꯡꯍꯜꯂꯗꯕꯅꯤ꯫" "ꯏꯍꯦ, ꯑꯩꯗꯤ ꯏꯀꯥꯎ ꯀꯥꯎꯔꯨꯔꯦꯗꯅ꯫ ꯉꯁꯤꯗꯤ ꯏꯄꯥ ꯉꯥ ꯐꯥꯔꯨꯒꯦ ꯇꯧꯕꯅꯤ꯫ ꯌꯨꯝꯗꯒꯤ ꯃꯄꯥꯟ ꯊꯣꯛꯂꯝꯒꯅꯨꯀꯣ, ꯅꯃꯥꯁꯨ ꯍꯜꯂꯛꯂꯅꯤ꯫" ꯆꯥꯛ ꯆꯥꯕꯁꯨ ꯇꯣꯛꯅꯔꯦ꯫ ꯃꯤꯠꯂꯪꯗꯤ ꯃꯈꯨꯠ ꯇꯩꯊꯣꯛꯄ ꯂꯣꯏꯕꯒ ꯅꯨꯄꯥ ꯏꯟ ꯑꯗꯨ ꯈꯥꯎ ꯑꯃꯗ ꯍꯥꯞꯂꯝꯃꯤ, ꯑꯗꯨꯒ ꯉꯥ ꯇꯨꯡꯒꯣꯜ ꯑꯃ ꯄꯥꯏꯗꯨꯅ ꯇꯨꯔꯦꯜ ꯇꯥꯕ ꯂꯝꯕꯤꯗ ꯆꯠꯈ꯭ꯔꯦ꯫ ꯃꯤꯠꯂꯨꯕꯤ ꯂꯨꯈꯥꯛ ꯆꯒꯨꯝ ꯑꯗꯨ ꯂꯣꯏꯁꯤꯜꯂꯗꯨꯅ ꯀꯣꯟ ꯐꯦꯡꯗꯣꯛꯇꯨꯅ ꯑꯃꯣꯠꯄ ꯐꯤꯔꯣꯜ ꯑꯃꯨꯛ ꯁꯨꯔꯝꯃꯤ꯫ ꯑꯃꯔꯣꯝꯗ ꯂꯦꯝꯕꯤ ꯑꯃꯗꯤ ꯃꯦꯝꯆꯥꯁꯨ ꯃꯌꯨꯝꯗ ꯍꯜꯂꯛꯂꯝꯃꯤ꯫ ꯃꯈꯣꯏ ꯑꯅꯤꯅ ꯂꯝꯕꯤꯗ ꯃꯈꯣꯡꯅ ꯑꯁꯨꯝ ꯆꯠꯂꯤꯉꯩ ꯉꯥꯎꯁꯤꯟꯅꯕ ꯅꯨꯄꯥ ꯅꯍꯥ ꯈꯔꯅ ꯑꯃꯨꯛ ꯂꯛꯅꯔꯛꯏ꯫ "ꯏꯇꯩꯃ, ꯏꯇꯩꯃ ꯑꯅꯤꯁꯦ ꯑꯣꯟꯊꯣꯛꯅꯁꯨ ꯐꯖꯈ꯭ꯔꯦꯗ꯫ ꯑꯩꯈꯣꯏꯒꯨꯝꯕꯗ ꯂꯩꯕ ꯑꯣꯏꯔꯝꯃꯗꯤ ꯁꯅꯥ ꯂꯨꯄꯥꯅ ꯌꯣꯝꯈꯩ ꯅꯨꯡꯉꯥꯏꯅ ꯂꯩꯖꯒꯗꯕꯗꯣ꯫ ꯂꯥꯏꯔꯕ ꯅꯨꯄꯥꯗ ꯂꯩꯔꯨꯕꯅ ꯍꯧꯖꯤꯛꯇꯤ ꯅꯍꯥ ꯏꯑꯣꯏ ꯑꯣꯏꯅ ꯃꯤꯒꯤꯗ ꯃꯤꯅꯥꯏ ꯑꯣꯏꯔꯦꯗꯣ꯫" ꯅꯨꯄꯥꯁꯤꯡꯗꯨꯒꯤ ꯋꯥꯍꯩ ꯑꯗꯨꯗ ꯂꯦꯝꯕꯤ ꯇꯥꯕ ꯉꯝꯁꯤꯜꯂꯛꯇ꯭ꯔꯦ꯫ ꯃꯦꯝꯆꯥꯁꯨ ꯑꯗꯨ ꯃꯉꯥꯏ꯫ ꯅꯨꯄꯥꯁꯤꯡ ꯑꯗꯨꯅ ꯑꯃꯨꯛ ꯃꯈꯥ ꯇꯥꯔꯛꯏ, "ꯅꯣꯏꯅꯕꯨ ꯌꯥꯔꯕꯗꯤ ꯍꯧꯖꯤꯛꯁꯨ ꯂꯧꯕ ꯉꯝꯒꯅꯤ꯫ ꯑꯗꯨ ꯅꯠꯇ꯭ꯔꯒꯅ ꯑꯩꯈꯣꯏꯗ ꯅꯨꯡꯇꯤꯒꯤ ꯂꯥꯛꯑꯣ, ꯁꯦꯜ ꯃꯌꯥꯝ ꯄꯤꯒꯦ꯫" ꯑꯁꯤ ꯍꯥꯏꯅ ꯍꯟꯖꯤꯟ ꯍꯟꯖꯤꯟ ꯂꯛꯅꯔꯤ꯫ ꯇꯥꯟꯖꯥ ꯑꯗꯨꯗ ꯑꯍꯟ ꯈꯔꯁꯨ ꯉꯥ ꯐꯥꯕ ꯂꯥꯛꯅꯔꯝꯃꯤ꯫ ꯅꯨꯄꯥ ꯉꯥꯎꯁꯤꯟꯅꯕ ꯃꯣꯏ ꯈꯔꯅ ꯇꯧꯔꯤꯕꯗꯣ ꯑꯍꯟꯁꯤꯡꯗꯨꯅꯁꯨ ꯎꯔꯝꯃꯤ꯫ "ꯏꯇꯥꯎ ꯃꯌꯥꯝ, ꯂꯥꯎꯍꯩ, ꯍꯜꯂꯁꯤ, ꯑꯍꯟ ꯈꯔ ꯂꯥꯛꯑꯦ, ꯆꯠꯁꯤ ꯂꯥꯛꯑꯣ꯫" ꯑꯁꯤ ꯍꯥꯏꯗꯨꯅ ꯃꯈꯣꯏꯁꯤꯡ ꯑꯗꯣ ꯍꯟꯅꯈ꯭ꯔꯦ꯫ ꯂꯦꯝꯕꯤ ꯑꯃꯗꯤ ꯃꯦꯝꯆꯥꯁꯨ ꯃꯌꯨꯝ ꯃꯌꯨꯝ ꯌꯧꯔꯗꯨꯅ ꯆꯥꯛ ꯆꯥꯅꯕ ꯍꯣꯠꯅꯔꯤ꯫ ꯂꯦꯝꯕꯤꯅ ꯃꯆꯥꯕꯨ ꯀꯣꯏꯊꯤ ꯊꯤꯔꯝꯃꯤ꯫ ꯃꯔꯣꯜ ꯊꯣꯛꯇꯕ ꯑꯣꯏꯕꯅ ꯈꯣꯟꯖꯦꯜ ꯊꯣꯛꯅ ꯀꯧꯕꯁꯨ ꯉꯝꯖꯗꯦ꯫ ꯀꯣꯏꯊꯤ ꯊꯤꯔꯛꯄꯗ ꯃꯅꯤꯡ ꯄꯨꯈ꯭ꯔꯤ ꯑꯗꯨꯗ ꯃꯤꯠꯂꯨꯕꯤ ꯐꯤ ꯃꯌꯥꯝ ꯑꯃ ꯁꯨꯗꯨꯅ ꯂꯩꯕꯗꯣ ꯎꯔꯝꯃꯤ꯫ ꯃꯆꯥꯒꯤ ꯃꯅꯥꯛꯇ ꯂꯦꯝꯕꯤꯁꯨ ꯆꯪꯂꯛꯇꯨꯅ ꯐꯤ ꯁꯨꯕꯗꯣ ꯑꯃꯨꯛ ꯌꯥꯎꯔꯝꯃꯤ꯫ "ꯏꯃꯥ, ꯌꯥꯔꯅꯤꯌꯦ, ꯑꯩ ꯑꯗꯨꯝ ꯁꯨꯒꯦꯕ꯫ ꯏꯃꯥꯅ ꯋꯥꯅ ꯐꯤ ꯁꯥꯔꯨꯔꯒ ꯋꯥꯅ ꯍꯜꯂꯛꯄꯁꯤꯗ ꯑꯁ, ꯑꯩ ꯅꯨꯡꯉꯥꯏꯇꯦꯕ꯫ ꯁꯦ, ꯏꯃꯥ, ꯑꯩ ꯁꯨꯔꯒꯦ, ꯌꯥꯔꯅꯤ꯫" ꯃꯆꯥꯅ ꯍꯥꯏꯔꯤꯕꯗꯣ ꯃꯃꯥꯅ ꯌꯥꯔꯝꯗꯦ꯫ ꯏꯆꯥ ꯋꯥꯈꯤꯅꯤ ꯍꯥꯏꯕꯒꯤ ꯃꯑꯣꯡꯗ ꯃꯈꯨꯠ ꯑꯗꯨꯅ ꯌꯥꯗꯦ ꯍꯥꯏꯗꯨꯅ ꯍꯥꯏꯔꯤ꯫ ꯃꯃꯥꯅ ꯌꯥꯗ꯭ꯔꯕꯗ ꯃꯤꯠꯂꯨꯕꯤꯁꯨ ꯃꯈꯥ ꯇꯥꯈꯤꯗ꯭ꯔꯦ꯫ ꯃꯃꯥ ꯃꯆꯥ ꯆꯪꯅ ꯐꯤ ꯁꯨꯕ ꯂꯣꯏꯔꯕꯗ ꯁꯨꯃꯥꯡꯗ ꯂꯩꯔꯤꯕ ꯄꯣꯂꯥꯡꯈꯣꯛ ꯑꯗꯨꯗ ꯐꯧꯗꯣꯛꯂꯝꯃꯤ꯫ ꯄꯨꯝꯅꯃꯛ ꯂꯣꯏꯔꯕꯗ ꯏꯃꯨꯡꯗ ꯆꯪꯂꯛꯇꯨꯅ ꯃꯃꯥꯒꯤ ꯆꯥꯂꯨꯛ ꯑꯗꯨꯕꯨ ꯁꯃꯨꯛꯇꯒꯤ ꯂꯧꯊꯗꯨꯅ ꯊꯝꯕꯤꯔꯤ꯫ ꯃꯃꯥ ꯂꯦꯝꯕꯤꯁꯨ ꯈꯣꯡꯅ ꯅꯨꯡꯁꯥ ꯃꯔꯛꯇ ꯂꯥꯛꯄꯗꯨꯅ ꯃꯕꯨꯛ ꯂꯥꯝꯂꯕꯅꯤ꯫ ꯆꯥꯛ ꯑꯗꯨꯕꯨ ꯃꯕꯨꯛ ꯊꯟꯅ ꯆꯥꯔꯝꯃꯤ꯫ ꯃꯃꯥꯅ ꯍꯔꯥꯎꯅ ꯆꯥꯕ ꯎꯔꯒ ꯃꯤꯠꯂꯨꯕꯤ ꯃꯣꯃꯣ ꯅꯣꯛꯆꯔꯤ꯫ ꯆꯥꯛ ꯑꯗꯨ ꯆꯥꯕ ꯂꯣꯏꯕꯒ ꯃꯦꯝꯆꯥ ꯂꯥꯛꯄ ꯉꯥꯏꯔꯒ ꯐꯤ ꯁꯥꯕ ꯑꯃꯨꯛ ꯆꯠꯈ꯭ꯔꯦ꯫ ꯃꯃꯥꯅ ꯆꯠꯈꯤꯕ ꯎꯕꯗ ꯃꯤꯠꯂꯨꯕꯤꯅ ꯑꯁꯨꯝꯅ ꯍꯥꯏꯖꯔꯤ, "ꯏꯃꯥ, ꯅꯍꯥꯛꯁꯦ ꯑꯣꯟꯊꯣꯛꯅ ꯋꯥꯔꯝꯒꯅꯤꯀꯣ꯫ ꯇꯥꯏꯕꯪ ꯁꯦꯝꯕ ꯃꯄꯨꯅꯁꯨ ꯏꯃꯥꯒꯤ ꯈꯣꯟꯖꯦꯜ ꯂꯣꯠꯁꯤꯟꯕꯤꯈ꯭ꯔꯦ꯫ ꯅꯆꯥꯅ ꯏꯃꯥ ꯍꯥꯏꯅ ꯀꯧꯖꯕ ꯑꯗꯨꯒ ꯏꯃꯥꯒꯤ ꯅꯨꯡꯁꯤꯕ ꯈꯣꯟꯖꯦꯜꯗ ꯈꯨꯝꯕꯤꯔꯛꯄꯗꯨꯗꯤ ꯃꯄꯣꯛꯁꯤꯃꯒꯤ ꯇꯥꯔꯔꯣꯏꯀꯣ꯫" ꯑꯁꯤ ꯍꯥꯏꯅ ꯈꯟꯖꯗꯨꯅ ꯄꯦꯟꯅ ꯀꯞꯆꯔꯤ꯫ ꯑꯋꯥꯕ ꯃꯤꯗꯤ ꯏꯁꯣꯔ ꯃꯍꯥꯛꯅꯁꯨ ꯎꯕꯤꯗꯕꯒꯨꯝꯅ ꯇꯧꯔꯤ꯫ ꯅꯨꯃꯤꯠ ꯈꯨꯗꯤꯡꯒꯤ ꯊꯧꯖꯥꯜ ꯕꯣꯔ ꯅꯤꯔꯕꯁꯨ ꯀꯥꯟꯅꯕ ꯐꯪꯗꯕ ꯑꯁꯤꯗ ꯃꯤꯠꯂꯨꯕꯤꯁꯨ ꯇꯥꯏꯕꯪ ꯃꯄꯨꯗ ꯋꯥꯔꯧꯖꯔꯤꯕꯅꯤ꯫ ꯑꯁꯨꯝꯅ ꯅꯨꯃꯤꯠ ꯑꯁꯤꯁꯨ ꯂꯦꯞꯇꯅ ꯆꯠꯈꯤꯕꯅ ꯅꯨꯃꯤꯠ ꯇꯥꯁꯤꯜꯂꯛꯀꯗꯧꯔꯦ꯫ ꯃꯤꯠꯂꯪ ꯉꯥ ꯈꯔ ꯐꯥꯔꯛꯇꯨꯅ ꯃꯌꯨꯝꯗ ꯑꯃꯨꯛ ꯀꯥꯔꯛꯂꯝꯃꯤ꯫ ꯃꯤꯠꯂꯪꯅ ꯃꯌꯨꯝ ꯌꯧꯔꯕꯗ ꯉꯥꯁꯤꯡ ꯑꯗꯣ ꯃꯟꯕ ꯍꯧꯔꯛꯂꯝꯃꯤ꯫ ꯃꯤꯠꯂꯨꯕꯤꯁꯨ ꯃꯄꯥ ꯃꯃꯥꯅ ꯍꯜꯂꯛꯄꯒ ꯈꯣꯡ ꯈꯨꯠ ꯆꯥꯝꯅꯕ ꯍꯥꯏꯗꯨꯅ ꯏꯁꯤꯡ ꯂꯨꯝꯕꯤꯔꯒ ꯉꯥ ꯑꯗꯨꯕꯨ ꯃꯟꯕ ꯌꯥꯎꯔꯝꯃꯤ꯫ ꯉꯥ ꯀꯟꯅ ꯃꯜꯂꯤꯉꯩ ꯂꯦꯝꯕꯤꯁꯨ ꯂꯥꯛꯂꯝꯃꯤ꯫ ꯉꯥꯌꯥꯝ ꯑꯗꯨ ꯎꯕꯗ ꯂꯦꯝꯕꯤ ꯉꯥ ꯑꯗꯨꯕꯨ ꯃꯟꯕ ꯌꯥꯎꯔꯤ꯫ ꯇꯥꯟꯖꯥ ꯆꯥꯅ ꯃꯤꯠꯂꯨꯕꯤꯅ ꯑꯁꯨꯝꯅ ꯍꯥꯏꯔꯛꯏ, "ꯏꯃꯥ ꯄꯥꯕꯨꯡ, ꯅꯈꯣꯏ ꯑꯅꯤꯁꯦ ꯑꯩꯗꯤ ꯌꯥꯝꯅ ꯅꯨꯡꯁꯤ꯫ ꯃꯤꯒꯤ ꯃꯃꯥꯒ ꯃꯄꯥꯒꯗꯤ ꯄꯨꯡꯈꯠꯇ ꯈꯠꯅꯩ, ꯑꯗꯨꯒ ꯑꯩꯒꯤ ꯏꯄꯥꯒ ꯏꯃꯥꯒꯗꯤ ꯈꯠꯅꯗꯅ ꯅꯨꯡꯁꯤꯅꯅ ꯂꯩꯃꯤꯟꯅꯩ꯫ ꯏꯃꯥ ꯄꯥꯕꯨꯡ ꯅꯣꯏ ꯑꯅꯤꯒꯤ ꯅꯆꯥ ꯑꯣꯏꯅ ꯐꯪꯖꯕꯁꯦ ꯑꯩꯗꯤ ꯌꯥꯝꯅ ꯍꯔꯥꯎꯏ꯫" ꯑꯁꯤ ꯍꯥꯏꯔꯒ ꯃꯃꯥꯒ ꯃꯄꯥꯒꯗ ꯀꯣꯟꯁꯤꯜꯂꯤ꯫ ꯃꯄꯥꯅ, "ꯏꯆꯥꯊꯣꯏ, ꯁꯦ, ꯏꯄꯥꯒꯤ ꯐꯤꯔꯣꯜꯁꯦ ꯆꯣꯠꯂꯤꯕꯅꯤ꯫ ꯏꯆꯥꯁꯨ ꯉꯥꯍꯤꯡ ꯃꯅꯝ ꯅꯝꯂꯅꯤ꯫ ꯐꯤꯔꯣꯜꯁꯦ ꯑꯃꯨꯛꯇ ꯍꯣꯡꯗꯣꯛꯂꯨꯈꯤꯒꯦ꯫" ꯑꯁꯤ ꯍꯥꯏꯔꯝꯂꯒ ꯃꯄꯥꯗꯤ ꯍꯧꯒꯠꯈ꯭ꯔꯦ꯫ ꯃꯄꯥ ꯃꯆꯥꯒꯤ ꯃꯇꯧꯗꯨꯗ ꯂꯦꯝꯕꯤ ꯈꯣꯏꯗꯥꯅ ꯅꯣꯛꯆꯔꯤ꯫ ꯑꯁꯨꯝꯅ ꯂꯦꯝꯕꯤꯒꯤ ꯏꯃꯨꯡ ꯑꯁꯦ ꯈꯠꯅ ꯆꯩꯅꯗꯅ ꯍꯔꯥꯎꯅ ꯅꯨꯡꯁꯤꯅꯅ ꯂꯩꯃꯤꯟꯅꯔꯛꯈꯤ꯫ ꯑꯗꯨꯒ ꯍꯣꯠꯅꯕ ꯂꯦꯞꯇꯕ ꯃꯔꯝꯅ ꯅꯣꯡꯃ ꯅꯣꯡꯃꯒꯤ ꯁꯦꯜ ꯄꯥꯏꯈꯠꯂꯛꯈꯤ꯫ ꯑꯋꯥꯕꯒꯤ ꯈꯥꯔꯤꯕ ꯄꯟꯈꯩ ꯑꯗꯨꯗꯒꯤ ꯂꯥꯟꯊꯣꯛꯄ ꯍꯧꯔꯛꯂꯕ ꯃꯇꯝꯅꯤ꯫ ꯑꯁꯨꯝꯅ ꯃꯇꯝ ꯈꯔꯒꯤ ꯃꯇꯨꯡ ꯂꯧ ꯂꯤꯡꯅꯕ ꯍꯧꯅꯔꯛꯂꯤ꯫ ꯂꯦꯝꯕꯤꯁꯨ ꯂꯩꯀꯥꯏꯒꯤ ꯃꯧ ꯈꯔ ꯄꯨꯟꯗꯨꯅ ꯈꯨꯂꯪ ꯆꯠꯅꯔꯤ꯫ ꯂꯦꯝꯕꯤꯒꯤ ꯂꯩꯀꯥꯏ ꯑꯁꯤꯗ ꯃꯤꯉꯣꯟꯗ ꯀꯛꯁꯥꯕꯤ ꯁꯥꯕꯤ ꯃꯧ ꯈꯔꯁꯨ ꯂꯩꯔꯤ꯫ ꯃꯈꯣꯏꯁꯤꯡ ꯑꯗꯨꯅꯗꯤ ꯂꯦꯝꯕꯤꯒ ꯃꯤꯠꯂꯪꯒ ꯅꯣꯡꯃꯇ ꯈꯠꯅꯗꯕ ꯑꯁꯤꯗ ꯀꯜꯂꯛꯄ ꯐꯥꯎꯔꯝꯃꯤ꯫ ꯅꯣꯡꯃ ꯂꯧ ꯀꯥꯔꯛꯄ ꯃꯇꯝꯗ ꯃꯧ ꯅꯍꯥ ꯑꯃꯅ ꯑꯁꯨꯝꯅ ꯐꯥꯒꯤ ꯑꯣꯏꯅ ꯂꯦꯝꯕꯤꯗ ꯍꯥꯏꯔꯝꯃꯤ, "ꯂꯦꯝꯕꯤ, ꯅꯪꯒꯤ ꯅꯨꯄꯥ ꯃꯤꯠꯂꯪꯁꯦ ꯍꯣꯠꯅꯕꯅ ꯀꯜꯂꯤꯕ ꯅꯍꯥꯁꯨ ꯑꯣꯏꯔꯤ, ꯃꯥꯕꯨ ꯄꯥꯝꯖꯕ ꯅꯨꯄꯤ ꯌꯥꯝꯅ ꯂꯩꯔꯕꯅꯤꯀꯣ, ꯆꯦꯛꯁꯤꯜꯂꯨꯀꯣ꯫ ꯑꯇꯣꯝꯕꯤ ꯍꯦꯛ ꯄꯨꯁꯤꯜꯂꯛꯄꯗ ꯑꯇꯣꯝꯕꯤꯒꯤ ꯃꯈꯨꯠꯇ ꯂꯣꯏꯅ ꯂꯩꯈ꯭ꯔꯗꯕꯅꯤ꯫" ꯂꯦꯝꯕꯤꯗꯤ ꯃꯣꯏꯅ ꯍꯥꯏꯔꯤꯕꯗꯣ ꯇꯥꯕꯗ ꯅꯣꯛꯅꯤꯡꯕ ꯐꯥꯎꯔꯗꯨꯅ ꯅꯣꯛꯂꯝꯃꯤ, ꯑꯗꯨꯒ ꯎꯝ ꯍꯥꯏꯕꯒꯤ ꯃꯑꯣꯡꯗ ꯃꯉꯛ ꯑꯗꯨꯁꯨ ꯅꯣꯝꯂꯤ꯫ ꯀꯂꯛ ꯆꯥꯎꯕꯤ ꯃꯧ ꯑꯅꯤ ꯑꯍꯨꯝꯗꯨꯗꯤ ꯎꯄꯥꯏ ꯂꯩꯈꯤꯗ꯭ꯔꯦ꯫ ꯈꯜꯂꯨꯕꯅ ꯑꯃ, ꯑꯣꯏꯔꯛꯄꯅ ꯑꯃ ꯍꯥꯏꯗꯨꯗ ꯇꯥꯈ꯭ꯔꯦ꯫ ꯑꯁꯨꯝꯅ ꯂꯥꯛꯄꯅ ꯃꯌꯨꯝ ꯃꯌꯨꯝꯗ ꯆꯪꯅꯈ꯭ꯔꯦ꯫ ꯑꯃꯔꯣꯝꯗ ꯃꯤꯠꯂꯨꯕꯤꯗꯤ ꯌꯨꯝꯒꯤ ꯃꯀꯨꯞ ꯃꯇꯥ ꯁꯤꯠ ꯁꯦꯡꯗꯨꯅ ꯂꯩꯔꯤ꯫ ꯃꯄꯥ ꯃꯤꯠꯂꯪꯅ ꯁꯟ ꯃꯌꯥꯝꯗꯨꯒꯤ ꯁꯦꯕꯥ ꯇꯧꯔꯤ꯫ ꯂꯦꯝꯕꯤ ꯆꯪꯉꯛꯄ ꯎꯕꯗ ꯃꯤꯠꯂꯪꯅ ꯑꯁꯨꯝꯅ ꯍꯥꯏꯔꯛꯏ, "ꯂꯦꯝꯕꯤ, ꯅꯪꯕꯨ ꯊꯕꯛ ꯁꯨꯕꯗꯣ ꯈꯔ ꯂꯦꯞꯄꯣ, ꯀꯩꯗꯧꯔꯒꯦ? ꯅꯍꯥꯛꯅ ꯊꯕꯛ ꯁꯨꯕ ꯆꯠꯄꯁꯦ ꯑꯩ ꯊꯋꯥꯏ ꯅꯨꯡꯉꯥꯏꯇꯦ꯫ ꯍꯌꯦꯡꯗꯒꯤꯗꯤ ꯊꯕꯛ ꯁꯨꯕ ꯆꯠꯂꯅꯨꯀꯣ꯫ ꯍꯥꯟꯅꯒꯤ ꯅꯍꯥꯟꯅꯒꯤꯅꯤ, ꯍꯧꯖꯤꯛꯇꯤ ꯑꯋꯥꯕ ꯀꯌꯥ ꯂꯣꯏꯈ꯭ꯔꯦ꯫ ꯑꯗꯨꯅ ꯍꯧꯖꯤꯛꯇꯤ ꯅꯨꯡꯉꯥꯏꯅ ꯄꯣꯊꯥꯅꯕ ꯇꯧꯔꯣ꯫ ꯑꯩꯅ ꯅꯃꯥ ꯅꯆꯥꯁꯦ ꯅꯨꯡꯉꯥꯏꯅ ꯊꯝꯂꯒꯗꯕꯅꯤ꯫" ꯃꯄꯨꯔꯣꯏꯕꯒꯤ ꯋꯥꯍꯩ ꯇꯥꯕꯗ ꯂꯦꯝꯕꯤ ꯊꯕꯛ ꯋꯥꯅ ꯁꯨꯔꯨꯕꯒꯤ ꯑꯋꯥꯕꯒ ꯂꯣꯏꯅꯃꯛ ꯀꯥꯎꯈ꯭ꯔꯦ꯫ ꯅꯣꯛꯐꯦꯠ ꯇꯧꯔꯝꯂꯒ ꯃꯅꯤꯡ ꯄꯨꯈ꯭ꯔꯤꯔꯣꯝꯗ ꯂꯩꯈꯣꯝ ꯇꯩꯔꯕ ꯃꯁꯥ ꯃꯎ ꯑꯗꯨ ꯆꯥꯝꯊꯣꯛꯂꯝꯃꯤ꯫ ꯃꯃꯥ ꯂꯥꯛꯄꯒꯤ ꯃꯈꯣꯜ ꯇꯥꯕ ꯑꯗꯨꯗ ꯐꯅꯦꯛ ꯑꯃ ꯄꯨꯊꯣꯛꯄꯤꯔꯛꯇꯨꯅ ꯃꯤꯠꯂꯨꯕꯤꯁꯨ ꯃꯃꯥꯒꯤ ꯃꯅꯥꯛꯇ ꯐꯝꯗꯨꯅ ꯂꯩꯔꯝꯃꯤ꯫ ꯃꯤꯠꯂꯨꯕꯤ ꯃꯃꯥꯁꯤꯅ ꯋꯥꯔꯝꯒꯅꯤ ꯈꯜꯂꯨꯕꯗ ꯅꯨꯡꯉꯥꯏꯇꯕ ꯌꯥꯝꯅ ꯐꯥꯎꯔꯝꯃꯤ꯫ "ꯏꯃꯥ, ꯄꯥꯕꯨꯡꯅ ꯍꯧꯖꯤꯛ ꯍꯥꯏꯕꯗꯣ ꯀꯥꯎꯅꯨꯀꯣ꯫ ꯏꯃꯥꯁꯨ ꯊꯕꯛ ꯆꯠꯈ꯭ꯔꯦ, ꯄꯥꯕꯨꯡꯁꯨ ꯆꯠꯈ꯭ꯔꯦ꯫ ꯌꯨꯝꯁꯤꯗ ꯏꯇꯣꯝꯇ ꯂꯩꯕꯁꯦ ꯅꯨꯡꯉꯥꯏꯇꯦ꯫ ꯍꯌꯦꯡꯗꯒꯤꯗꯤ ꯆꯠꯂꯅꯨꯀꯣ ꯏꯃꯥ꯫" ꯃꯃꯥ ꯂꯦꯝꯕꯤꯁꯨ ꯃꯊꯃꯣꯏꯗ ꯆꯠꯂꯔꯣꯏ ꯍꯥꯏꯅ ꯈꯟꯖꯩ꯫ ꯃꯍꯥꯛꯀꯤ ꯅꯨꯄꯥ ꯑꯁꯤꯁꯨ ꯉꯥꯎꯁꯤꯟꯅꯕ, ꯒ꯭ꯌꯥꯟ ꯇꯥꯗꯕ ꯅꯠꯇꯕꯅ ꯂꯦꯝꯕꯤ ꯌꯥꯝꯅ ꯍꯔꯥꯎꯔꯝꯃꯤ꯫ ꯑꯁꯨꯝꯅ ꯏꯔꯨꯕ ꯂꯣꯏꯔꯗꯨꯅ ꯃꯈꯣꯏ ꯑꯍꯨꯝ ꯆꯥꯛꯁꯪꯗ ꯄꯨꯟꯅ ꯆꯥꯛ ꯑꯗꯨꯕꯨ ꯆꯥꯃꯤꯟꯅꯔꯤ꯫ ꯆꯥꯛ ꯆꯥꯔꯤꯉꯩ ꯃꯤꯠꯂꯨꯕꯤꯅ ꯑꯁꯨꯝꯅ ꯍꯥꯏꯔꯛꯏ, "ꯄꯥꯕꯨꯡ, ꯏꯃꯥꯁꯦ ꯊꯕꯛ ꯆꯠꯍꯟꯕꯤꯔꯅꯨꯀꯣ꯫ ꯏꯃꯥꯁꯦ ꯃꯔꯣꯜ ꯊꯣꯛꯄꯁꯨ ꯅꯠꯇꯦ꯫ ꯃꯤꯅ ꯊꯤꯅ ꯉꯥꯡꯂꯕꯁꯨ ꯈꯨꯝꯕ ꯉꯝꯂꯣꯏ, ꯑꯗꯨꯒ ꯀꯔꯤꯒꯨꯝꯕ ꯑꯃ ꯍꯥꯏꯅꯤꯡꯂꯕꯁꯨ ꯍꯥꯏꯕ ꯉꯝꯂꯣꯏ꯫ ꯑꯗꯨꯅ ꯉꯁꯤꯗꯒꯤ ꯊꯕꯛ ꯆꯠꯇꯅꯕ ꯍꯥꯏꯌꯨꯀꯣ꯫ ꯏꯃꯥꯅ ꯊꯕꯛ ꯁꯨꯗ ꯌꯥꯗ꯭ꯔꯦ ꯍꯥꯏꯔꯒꯅ ꯑꯩꯅ ꯑꯣꯏꯅ ꯏꯃꯥꯒꯤ ꯃꯍꯨꯠ ꯁꯤꯟꯗꯨꯅ ꯁꯨꯒꯅꯤ꯫ ꯏꯄꯥꯒꯤ ꯏꯕꯦꯝꯃ ꯃꯤꯠꯂꯨꯕꯤ, ꯁꯦ, ꯅꯃꯥꯁꯦ ꯊꯕꯛ ꯁꯨꯍꯜꯂꯔꯣꯏ, ꯅꯤꯡꯉꯥꯏ ꯇꯧꯔꯅꯨ꯫ ꯆꯥꯛ ꯆꯥꯕꯗ ꯐꯠꯇꯦꯀꯣ꯫ ꯏꯄꯥ ꯂꯩꯅ ꯂꯩꯅ ꯀꯔꯤꯒꯤ ꯅꯈꯣꯏꯕꯨ ꯋꯥꯍꯟꯒꯅꯤ? ꯏꯄꯥꯅ ꯁꯤꯗꯒꯤꯗꯤ ꯅꯨꯡꯉꯥꯏꯅ ꯊꯝꯂꯒꯗꯕꯅꯤ꯫ ꯍꯌꯦꯡꯗꯤ ꯁꯟ ꯂꯩꯕ ꯃꯤꯁꯨ ꯂꯥꯛꯀꯅꯤ꯫" "ꯄꯥꯕꯨꯡ, ꯁꯟꯕꯤꯗꯨꯔꯣ, ꯁꯅꯥꯎꯗꯨꯔꯣ?" "ꯁꯅꯥꯎꯗꯨꯅꯦ, ꯁꯟꯕꯤꯗꯤ ꯌꯣꯟꯕ ꯌꯥꯕ ꯅꯠꯇꯦꯗ꯫" "ꯑꯁ, ꯁꯅꯥꯎ ꯑꯉꯥꯡꯕꯤꯗꯣ ꯑꯣꯏꯔꯝꯅꯤ ꯈꯪꯉꯤ꯫ ꯅꯣꯏꯅ ꯊꯕꯛ ꯆꯠꯈ꯭ꯔꯒ ꯑꯩꯗꯤ ꯁꯅꯥꯎ ꯑꯉꯥꯡꯕꯤꯒ ꯑꯗꯨꯝ ꯁꯥꯟꯅꯗꯨꯅ ꯂꯩ꯫ ꯃꯥ ꯌꯣꯟꯕꯤꯅꯨꯗ ꯄꯥꯕꯨꯡ꯫" "ꯏꯆꯥꯇꯣꯝꯕꯤ, ꯅꯪꯒꯤ ꯅꯤꯡꯉꯥꯏꯁꯤꯗꯤ ꯃꯤꯅ ꯍꯥꯠꯀꯗꯧꯕ ꯅꯠꯇꯦꯗꯅ, ꯃꯣꯏꯅꯁꯨ ꯅꯨꯡꯁꯤꯅ ꯇꯧꯕꯤꯅꯤ ꯍꯥꯏꯌꯦ꯫ ꯑꯩꯈꯣꯏꯒꯤꯗꯤ ꯁꯟꯕꯤ ꯑꯁꯤꯅ ꯆꯍꯤ ꯈꯨꯗꯤꯡꯒꯤ ꯅꯨꯡꯁꯤꯕ ꯁꯅꯥꯎ ꯄꯤꯕꯤꯗꯣꯔꯤꯁꯤꯗꯤ꯫ ꯃꯇꯨꯡꯗꯗꯤ ꯌꯣꯜꯂꯔꯣꯏ, ꯏꯆꯥꯒꯤ ꯉꯥꯛꯇ ꯑꯣꯏꯔꯗꯕꯅꯤ꯫ ꯑꯗꯨꯅ ꯍꯟꯗꯛꯀꯤꯁꯤꯗꯤ ꯌꯣꯜꯂꯁꯤꯀꯣ꯫" ꯑꯉꯥꯡ ꯑꯣꯏꯔꯕꯁꯨ ꯋꯥꯈꯜ ꯈꯟꯕ ꯉꯝꯂꯛꯂꯕ ꯆꯍꯤ ꯃꯇꯥꯡꯗꯤ ꯑꯣꯏꯔꯕꯅꯤꯅ ꯃꯆꯤꯟ ꯑꯗꯣ ꯄꯩꯊꯣꯛꯇꯨꯅ ꯍꯣꯏ ꯍꯥꯏꯅ ꯍꯥꯏꯔꯝꯃꯤ꯫ ꯅꯨꯃꯤꯠ ꯑꯁꯤꯒꯤ ꯅꯨꯡꯗꯥꯡꯋꯥꯏꯔꯝꯗ ꯃꯤꯠꯂꯨꯕꯤꯗꯣ ꯁꯅꯥꯎ ꯃꯅꯥꯛꯇ ꯆꯪꯗꯨꯅ ꯁꯅꯥꯎ ꯑꯗꯨꯗ ꯑꯅꯧꯕ ꯁꯖꯤꯛ ꯍꯅꯧ ꯀꯌꯥ ꯑꯃ ꯄꯤꯖꯕꯤꯔꯝꯃꯤ꯫ ꯃꯈꯨꯠ ꯃꯆꯥ ꯑꯗꯨꯅꯁꯨ "ꯏꯇꯥ ꯑꯉꯥꯡꯕꯤ" ꯍꯥꯏꯅ ꯅꯥꯟꯗꯨꯅ ꯀꯞꯆꯔꯝꯃꯤ꯫ ꯃꯤꯠꯂꯨꯕꯤ ꯃꯈꯣꯜꯗꯤ ꯊꯣꯛꯇ ꯇꯨꯃꯤꯟꯅ ꯁꯅꯥꯎ ꯑꯗꯨꯗ ꯅꯥꯟꯗꯨꯅ ꯀꯞꯇꯨꯅ ꯂꯩꯔꯤꯉꯩ ꯃꯃꯥ ꯂꯦꯝꯕꯤꯅ ꯎꯔꯝꯃꯤ꯫ ꯃꯃꯥ ꯂꯦꯝꯕꯤ ꯆꯪꯂꯛꯇꯨꯅ ꯃꯆꯥꯗ ꯀꯞꯀꯅꯨ ꯍꯥꯏꯕꯒꯤ ꯃꯇꯥꯒꯨꯝ ꯃꯆꯥꯒꯤ ꯁꯤꯟꯊꯔꯤꯕ ꯄꯤꯔꯥꯡ ꯑꯗꯣ ꯇꯩꯊꯣꯛꯄꯤꯔꯝꯃꯤ꯫ ꯃꯃꯥꯅ "ꯂꯥꯛꯑꯣ, ꯆꯪꯉꯁꯤ" ꯍꯥꯏꯅ ꯃꯈꯨꯠ ꯑꯗꯨ ꯆꯤꯡꯂꯝꯃꯤ꯫ ꯃꯇꯝ ꯑꯗꯨꯗ ꯃꯤꯠꯂꯨꯕꯤꯅ, "ꯏꯃꯥ, ꯉꯁꯤꯗꯤ ꯏꯇꯥ ꯑꯉꯥꯡꯕꯤꯁꯤꯒ ꯉꯥꯏꯍꯥꯛꯇ ꯁꯥꯟꯅꯖꯈꯤꯒꯦ, ꯍꯌꯦꯡꯗꯒꯤꯗꯤ ꯁꯥꯟꯅꯕꯁꯨ ꯐꯪꯂꯔꯣꯏ" ꯑꯁꯤ ꯍꯥꯏꯔꯒ ꯀꯞꯆꯔꯤ꯫ ꯅꯨꯃꯤꯠ ꯇꯥꯔꯛꯂꯕꯗ ꯂꯦꯝꯕꯤꯁꯨ ꯆꯥꯛꯁꯪꯗ ꯆꯪꯗꯨꯅ ꯆꯥꯛ ꯊꯣꯡꯂꯝꯃꯤ꯫ ꯃꯤꯠꯂꯨꯕꯤꯗꯤ ꯁꯅꯥꯎ ꯑꯗꯨ ꯅꯥꯟꯗꯨꯅ ꯀꯞꯇꯨꯅ ꯑꯗꯨꯝ ꯂꯩꯔꯤ꯫ ꯃꯤꯠꯂꯪꯁꯨ ꯊꯕꯛ ꯃꯆꯥ ꯑꯃ ꯆꯠꯂꯨꯕꯅꯤ꯫ ꯃꯌꯨꯝ ꯍꯜꯂꯛꯇꯨꯅ, "ꯏꯆꯥ ꯊꯣꯏꯕꯤ, ꯄꯥꯕꯨꯡ ꯂꯥꯛꯑꯦ" ꯑꯁꯤ ꯍꯥꯏꯅ ꯍꯟꯖꯤꯟ ꯍꯟꯖꯤꯟ ꯀꯧꯔꯝꯃꯤ꯫ ꯆꯥꯛꯁꯪꯗꯒꯤ ꯂꯦꯝꯕꯤ ꯊꯣꯛꯂꯛꯇꯨꯅ ꯃꯃꯥꯡ ꯊꯣꯡ ꯍꯥꯡꯗꯣꯛꯂꯝꯃꯤ꯫ ꯂꯦꯝꯕꯤ, "ꯏꯆꯥꯗꯤ ꯇꯨꯝꯈ꯭ꯔꯕꯣ? ꯀꯧꯕꯒ ꯈꯨꯝꯂꯛꯇꯦ" ꯑꯁꯤ ꯍꯥꯏꯅ ꯍꯥꯏꯔꯝꯃꯤ꯫ ꯂꯦꯝꯕꯤꯅ ꯃꯄꯨꯔꯣꯏꯕꯒꯤ ꯈꯨꯗꯥꯡ ꯑꯗꯨ ꯄꯥꯏꯔꯒ ꯁꯪꯒꯣꯜ ꯇꯝꯅ ꯂꯥꯛꯃꯤꯟꯅꯔꯤ꯫ ꯃꯇꯝꯗꯨꯗ ꯃꯤꯠꯂꯨꯕꯤꯅ ꯁꯅꯥꯎ ꯑꯗꯨ ꯅꯥꯟ ꯅꯥꯟꯗꯨꯅ ꯀꯞꯂꯤꯕꯗꯣ ꯃꯄꯥꯅꯁꯨ ꯎꯔꯝꯃꯤ꯫ ꯃꯇꯝ ꯑꯗꯨꯗ ꯃꯄꯥꯅ, "ꯏꯄꯥꯒꯤ ꯏꯕꯦꯝꯃ, ꯏꯆꯥ ꯊꯣꯏꯕꯤ, ꯀꯔꯤꯒꯤ ꯀꯞꯂꯤꯕꯅꯣ? ꯁꯦ, ꯀꯞꯀꯅꯨꯁꯦ꯫ ꯄꯥꯕꯨꯡꯅꯅꯦ, ꯏꯆꯥꯅ ꯆꯥꯅꯕ ꯉꯥꯃꯣꯛ ꯌꯥꯝꯅ ꯂꯩꯔꯛꯑꯦ꯫ ꯂꯥꯛꯑꯣ, ꯂꯥꯛꯑꯣ, ꯀꯞꯀꯅꯨꯁꯦ꯫ ꯏꯆꯥꯒꯤꯗꯃꯛ ꯏꯄꯥ ꯂꯩꯔꯤꯁꯤꯗꯤ꯫" ꯑꯁꯤ ꯍꯥꯏꯔꯒ ꯃꯤꯠꯂꯨꯕꯤꯕꯨ ꯄꯝꯗꯨꯅ ꯏꯃꯨꯡꯗ ꯄꯨꯁꯤꯜꯂꯛꯏ꯫ ꯑꯗꯨꯒ ꯃꯄꯥꯅ ꯃꯤꯠꯂꯨꯕꯤꯕꯨ ꯊꯦꯝꯕꯤꯔꯝꯃꯤ꯫ ꯑꯗꯨꯕꯨ ꯃꯤꯠꯂꯨꯕꯤꯗꯤ ꯀꯞꯄ ꯂꯦꯞꯈꯤꯗ꯭ꯔꯦ꯫ ꯉꯥꯏꯍꯥꯛꯀꯤ ꯃꯇꯨꯡ ꯆꯥꯛꯁꯨ ꯂꯣꯏꯔꯗꯨꯅ ꯃꯆꯥꯕꯨ ꯍꯥꯟꯅ ꯄꯤꯖꯅꯕ ꯇꯧꯔꯝꯃꯤ꯫ ꯑꯗꯨꯕꯨ ꯃꯤꯠꯂꯨꯕꯤꯗꯤ ꯆꯥꯎ ꯍꯥꯏꯕ ꯌꯥꯔꯝꯗꯦ꯫ ꯃꯆꯥꯒꯤ ꯃꯇꯧ ꯑꯗꯨ ꯌꯦꯡꯕ ꯉꯝꯗ꯭ꯔꯕꯗ ꯑꯁꯨꯝꯅ ꯍꯥꯏꯔꯛꯏ, "ꯏꯄꯥꯒꯤ ꯏꯕꯦꯝꯃ, ꯆꯥꯛꯁꯤ ꯆꯥꯊꯣꯛꯑꯣꯁꯦ꯫ ꯏꯆꯥꯒꯤ ꯁꯅꯥꯎꯗꯣ ꯌꯣꯜꯂꯔꯣꯏꯒꯦ꯫ ꯍꯌꯦꯡꯅꯦ, ꯃꯤ ꯂꯥꯛꯂꯕꯁꯨ ꯄꯤꯔꯔꯣꯏ, ꯃꯊꯪꯒꯤꯗ ꯑꯣꯏꯅ ꯄꯤꯔꯒꯦ ꯍꯥꯏꯔꯒꯦ꯫ ꯏꯆꯥꯅ ꯑꯗꯨꯛ ꯊꯃꯣꯏ ꯀꯥꯏꯔꯒ ꯏꯄꯥꯅ ꯀꯔꯝꯅ ꯌꯣꯟꯒꯗꯣꯏꯅꯣ? ꯁꯦ, ꯁꯦ, ꯌꯣꯜꯂꯔꯣꯏꯒꯦꯁꯦ꯫ ꯆꯥꯛꯁꯦ ꯆꯥꯊꯣꯛꯑꯣꯕ꯫ ꯏꯆꯥꯅ ꯆꯥꯛ ꯆꯥꯎ ꯌꯥꯗ꯭ꯔꯗꯤ ꯁꯅꯥꯎꯁꯦ ꯌꯣꯟꯈꯤꯅꯤꯀꯣ ꯄꯥꯕꯨꯡꯗꯤ꯫" ꯃꯤꯠꯂꯨꯕꯤ ꯀꯞꯂꯝꯕꯗꯒꯤ, "ꯄꯥꯕꯨꯡ, ꯌꯣꯜꯂꯅꯨꯀꯣ, ꯑꯩ ꯆꯥꯛ ꯆꯥꯔꯒꯦꯕ꯫ ꯁꯅꯥꯎꯗꯣ ꯃꯥꯁꯨ ꯌꯥꯝꯅ ꯀꯞꯍꯧꯋꯦꯕ, ꯃꯥꯕꯨ ꯌꯣꯟꯕꯤꯅꯨꯀꯣ ꯄꯥꯕꯨꯡ꯫" ꯃꯄꯥ ꯃꯆꯥꯒꯤ ꯃꯇꯧꯗꯨ ꯎꯕꯗ ꯂꯦꯝꯕꯤ ꯄꯨꯛꯅꯤꯡ ꯅꯨꯡꯁꯤꯗꯨꯅ ꯀꯞꯊꯣꯔꯛꯏ꯫ ꯃꯄꯥ ꯃꯆꯥꯒꯤ ꯀꯨꯝꯍꯩ ꯑꯗꯨꯗ ꯂꯦꯝꯕꯤꯁꯨ ꯌꯥꯎꯅꯤꯡꯂꯤꯕꯅꯤ꯫ ꯏꯃꯥꯒꯤ ꯏꯕꯦꯝꯃ ꯍꯥꯏꯅ ꯀꯧꯅꯤꯡꯕꯅꯤ꯫ ꯅꯨꯡꯁꯤꯔꯕ ꯃꯆꯥ ꯐꯥꯎꯕ ꯏꯃꯥꯒꯤ ꯏꯕꯦꯝꯃ ꯍꯥꯏꯅ ꯀꯧꯕ ꯉꯝꯗ꯭ꯔꯗꯨꯗ ꯃꯕꯨꯛꯅꯤꯡ ꯅꯨꯡꯁꯤꯅ ꯀꯞꯆꯔꯤꯕꯅꯤ꯫ ꯂꯦꯝꯕꯤꯒꯤ ꯑꯋꯥꯕꯁꯦ ꯃꯍꯥꯛꯀꯤ ꯃꯄꯨꯔꯣꯏꯕ ꯃꯤꯠꯂꯪꯅꯗꯤ ꯈꯪꯂꯤꯕꯅꯤ꯫ ꯑꯗꯨꯕꯨ ꯀꯔꯤ ꯎꯄꯥꯏ ꯂꯩ? ꯅꯣꯡꯗꯝꯕꯅ ꯑꯁꯨꯝꯅ ꯁꯦꯝꯕꯤꯔꯝꯕꯅ ꯀꯅꯥꯗꯕꯨ ꯇꯥꯏꯅꯔꯨꯒꯅꯤ? ꯑꯍꯤꯡ ꯑꯗꯣ ꯃꯈꯣꯏ ꯑꯍꯨꯝ ꯇꯨꯝꯈꯤꯔꯝꯃꯤ꯫ ꯃꯊꯪꯒꯤ ꯑꯌꯨꯛꯅꯤ, ꯁꯅꯥꯎ ꯂꯩꯕ ꯅꯨꯄꯥ ꯑꯍꯟ ꯑꯃ ꯂꯥꯛꯂꯝꯃꯤ꯫ "ꯑꯣ, ꯌꯨꯝꯁꯤꯕꯨ ꯃꯤꯠꯂꯪꯒꯤ ꯌꯨꯝ ꯅꯠꯇ꯭ꯔꯣ? ꯀꯅꯥ ꯀꯅꯥ ꯂꯩꯒꯦ?" ꯃꯅꯤꯡꯒꯤ ꯄꯨꯈ꯭ꯔꯤꯗ ꯃꯃꯥꯏ ꯃꯃꯤꯠ ꯇꯥꯗꯨꯅ ꯂꯩꯔꯤꯕ ꯃꯤꯠꯂꯪꯅ ꯁꯨꯃꯥꯡꯗ ꯅꯨꯄꯥ ꯑꯃꯅ ꯀꯧꯔꯤꯕꯗꯣ ꯇꯥꯔꯗꯨꯅ ꯁꯨꯃꯥꯡꯗ ꯊꯣꯛꯂꯛꯏ꯫ "ꯑꯣ, ꯇꯥꯗꯥ, ꯂꯦꯡꯁꯤꯟꯕꯤꯔꯛꯎ꯫" ꯑꯁꯤ ꯍꯥꯏꯔꯒ ꯐꯛ ꯑꯃ ꯄꯨꯊꯣꯔꯛꯇꯨꯅ ꯐꯝꯍꯜꯂꯤ꯫ ꯑꯃꯔꯣꯝꯗ ꯃꯤꯠꯂꯨꯕꯤꯁꯨ ꯃꯃꯥꯏ ꯃꯃꯤꯠ ꯇꯥꯊꯣꯛꯄ ꯂꯣꯏꯔꯗꯨꯅ ꯃꯄꯥꯒ ꯑꯍꯟꯗꯨꯒꯅ ꯁꯥꯟꯅꯔꯤꯕ ꯋꯥꯔꯤꯗꯣ ꯇꯥꯔꯝꯃꯤ꯫ "ꯃꯤꯠꯂꯪ, ꯅꯪꯅ ꯍꯥꯏꯔꯤꯕ ꯁꯅꯥꯎ ꯑꯗꯨꯕꯨ ꯀꯌꯥꯝꯅ ꯆꯥꯎꯔꯒꯦꯅꯦ? ꯇꯥꯗꯁꯨ ꯉꯁꯤꯁꯦ ꯊꯕꯛ ꯈꯔ ꯆꯠꯇꯧꯕ ꯂꯩ, ꯃꯔꯝ ꯑꯗꯨꯅ ꯉꯟꯅ ꯍꯦꯛꯇ ꯂꯥꯛꯂꯕꯅꯤ꯫" ꯁꯅꯥꯎ ꯄꯜꯂꯛꯄ ꯑꯗꯨꯗ ꯏꯃꯨꯡꯗꯒꯤ ꯃꯤꯠꯂꯨꯕꯤ ꯆꯦꯟꯊꯣꯔꯛꯇꯨꯅ, "ꯄꯨꯄꯨ, ꯑꯩꯒꯤ ꯏꯇꯥ ꯁꯅꯥꯎꯗꯣ ꯄꯨꯕꯤꯈꯤꯅꯨ꯫ ꯑꯩꯗꯤ ꯃꯥ ꯂꯩꯇ꯭ꯔꯗꯤ ꯆꯥꯛꯀ ꯑꯃꯠꯇ ꯆꯥꯔꯣꯏ꯫ ꯄꯥꯕꯨꯡ, ꯁꯅꯥꯎ ꯑꯉꯥꯡꯕꯤꯗꯣ ꯌꯣꯟꯕꯤꯅꯨꯋꯣ꯫" "ꯁꯤꯅꯤ ꯇꯥꯗ, ꯉꯔꯥꯡꯗꯒꯤ ꯏꯆꯥꯅꯨꯄꯤꯁꯦ ꯆꯥꯛꯀ ꯆꯥꯎ ꯌꯥꯗꯦ꯫ ꯀꯣꯟꯅꯊꯪꯗ ꯁꯅꯥꯎ ꯑꯁꯦ ꯌꯣꯜꯂꯔꯣꯏ ꯍꯥꯏꯕꯗꯒꯤ ꯆꯥꯛ ꯆꯥꯛꯈ꯭ꯔꯤꯕꯅꯤ꯫ ꯌꯥꯔꯒꯗꯤ ꯑꯇꯣꯞꯄꯗ ꯍꯪꯕꯤꯕ ꯌꯥꯒꯗ꯭ꯔꯥ ꯇꯥꯗ?" ꯃꯤꯠꯂꯨꯕꯤꯒꯤ ꯃꯇꯧ ꯎꯕꯗ ꯑꯍꯜ ꯑꯗꯨꯁꯨ ꯅꯨꯡꯉꯥꯏꯇ꯭ꯔ ꯃꯥꯜꯂꯦ꯫ "ꯍꯣꯏ, ꯍꯣꯏ, ꯏꯁꯨꯅ ꯌꯥꯗ꯭ꯔꯕꯅꯤꯅ ꯀꯔꯤꯗꯤ ꯎꯄꯥꯏ ꯂꯩ? ꯑꯇꯩꯗꯒꯤꯗꯤ ꯌꯦꯡꯅꯤꯡꯗꯦ꯫ ꯅꯪꯒꯤ ꯁꯟ ꯑꯁꯤꯅ ꯏꯍꯦꯟ ꯍꯦꯜꯂꯤ ꯆꯥꯎꯕ ꯐꯖꯕꯁꯨ, ꯑꯗꯨꯅ ꯑꯇꯩꯗꯒꯤꯗꯤ ꯄꯥꯝꯗ꯭ꯔꯦ꯫ ꯃꯊꯪ ꯆꯍꯤ ꯉꯥꯏꯔꯒꯦꯀꯣ꯫" ꯑꯁꯤ ꯍꯥꯏꯔꯝꯂꯒ ꯑꯍꯜ ꯑꯗꯨꯁꯨ ꯆꯠꯈ꯭ꯔꯦ꯫ ꯑꯍꯜ ꯑꯗꯨ ꯆꯠꯈ꯭ꯔꯕꯗ ꯃꯤꯠꯂꯨꯕꯤ ꯍꯔꯥꯎꯅ ꯆꯣꯡ ꯐꯟꯗꯨꯅ ꯁꯥꯟꯅꯔꯤ꯫ ꯑꯁꯨꯝꯅ ꯅꯨꯡꯉꯥꯏꯅ ꯂꯩꯔꯤꯕ ꯏꯃꯨꯡ ꯑꯁꯦ ꯈꯨꯜ ꯑꯗꯨꯒꯤ ꯀꯛꯁꯥꯕꯤ ꯁꯥꯕꯤ, ꯃꯤꯋꯥ ꯉꯥꯡꯕꯤ ꯃꯧ ꯈꯔꯅ ꯃꯈꯣꯏꯒꯤ ꯏꯃꯨꯡ ꯑꯁꯦ ꯊꯨꯒꯥꯏꯒꯦ ꯈꯟꯗꯨꯅ ꯂꯩꯔꯤꯕꯅꯤ꯫ ꯑꯗꯨꯕꯨ ꯀꯔꯝꯅ ꯊꯨꯒꯥꯏꯁꯤꯒꯦ ꯈꯟꯕꯗ ꯈꯟꯐꯝ ꯊꯣꯛꯈꯤꯗ꯭ꯔꯦ꯫ ꯅꯣꯡꯃ ꯃꯤꯠꯂꯪ ꯑꯔꯥꯞꯄ ꯃꯐꯝ ꯑꯃꯗ ꯊꯕꯛ ꯑꯃꯒꯤ ꯆꯠꯂꯝꯃꯤ꯫ ꯃꯍꯥꯛꯅ ꯊꯨꯡꯂꯨꯔꯤꯕ ꯏꯃꯨꯡ ꯑꯗꯨꯗ ꯅꯨꯄꯤ ꯑꯃꯒ ꯍꯅꯨꯕꯤ ꯑꯃꯒ ꯂꯩꯕ ꯏꯃꯨꯡ ꯑꯣꯏꯔꯝꯃꯤ꯫ ꯏꯃꯨꯡ ꯑꯗꯨꯗ ꯂꯩꯔꯤꯕ ꯅꯨꯄꯤ ꯑꯁꯤꯁꯨ ꯑꯋꯥ ꯑꯅꯥ ꯃꯁꯛ ꯈꯪꯕꯤ ꯅꯨꯄꯤ ꯑꯃꯅꯤ꯫ ꯅꯨꯄꯤ ꯑꯁꯦ ꯂꯩꯁꯥꯕꯤꯗꯤ ꯅꯠꯇꯦ꯫ ꯅꯨꯄꯤ ꯑꯁꯤꯅ ꯃꯌꯨꯝ ꯄꯥꯟꯕ ꯀꯨꯏꯗ꯭ꯔꯤꯉꯩ, ꯃꯆꯥꯒ ꯌꯥꯎꯗ꯭ꯔꯤꯉꯩ ꯈꯨꯗꯣꯡꯊꯤꯕ ꯑꯃꯗ ꯃꯍꯥꯛꯀꯤ ꯃꯄꯨꯔꯣꯏꯕ ꯑꯗꯨ ꯁꯤꯈꯤꯕ ꯑꯣꯏꯔꯝꯃꯤ꯫ ꯃꯤꯠꯂꯪꯅ ꯌꯨꯝ ꯑꯗꯨꯒꯤ ꯑꯍꯟ ꯑꯗꯨꯗ, "ꯏꯃꯥ, ꯅꯆꯥ ꯀꯔꯤꯒꯨꯝꯕ ꯑꯃꯠꯇ ꯍꯥꯏꯖꯒꯦꯕ꯫" ꯃꯇꯝ ꯑꯗꯨꯗ ꯍꯅꯨꯕꯤ ꯑꯗꯨꯅ, "ꯀꯔꯤ ꯍꯥꯏꯒꯦ ꯍꯥꯏꯕꯅꯣ?" ꯍꯥꯏꯗꯨꯅ ꯈꯨꯝꯂꯛꯏ꯫ "ꯏꯃꯥꯒꯤ ꯌꯨꯝꯁꯤꯗ ꯉꯁꯤꯈꯛ ꯂꯩꯕꯒꯤ ꯑꯌꯥꯕ ꯄꯤꯕꯤꯌꯨ꯫ ꯅꯆꯥ ꯊꯕꯛ ꯃꯆꯥ ꯑꯃꯒꯤ ꯂꯥꯛꯆꯕꯅꯤ꯫ ꯌꯨꯝ ꯍꯟꯕ ꯐꯔꯛ ꯇꯥꯔꯦ꯫ ꯃꯇꯝ ꯑꯁꯤꯁꯨ ꯈꯔ ꯊꯦꯡꯖꯤꯜꯂꯛꯄ ꯑꯁꯤꯗ ꯌꯨꯝ ꯍꯟꯕꯗꯣ ꯐꯔꯛ ꯇꯥꯔꯦ" ꯑꯁꯤ ꯍꯥꯏꯅ ꯍꯥꯏꯔꯝꯃꯤ꯫ ꯃꯇꯝ ꯑꯗꯨꯗ ꯑꯍꯜ ꯑꯗꯨꯅ ꯃꯤꯠꯂꯪꯒꯤ ꯅꯣꯜꯂꯨꯛꯄ ꯋꯥꯍꯩ ꯑꯗꯨꯗ ꯌꯥꯕꯤꯔꯝꯃꯤ꯫ ꯑꯍꯟ ꯑꯗꯨꯅ ꯃꯆꯥꯅꯨꯄꯤ ꯑꯗꯨꯕꯨ ꯀꯧꯔꯛꯏ꯫ "ꯏꯕꯦꯝꯃ, ꯇꯥꯕ꯭ꯔꯣ ꯅꯪꯕꯣ? ꯃꯤ ꯂꯥꯛꯏꯅꯦꯍꯦ, ꯃꯄꯥꯟꯗ ꯑꯃꯨꯛꯇ ꯊꯣꯛꯂꯛꯎꯅꯦꯍꯦ ꯅꯪꯕꯣ꯫" ꯃꯃꯥꯅ ꯂꯦꯞꯇꯅ ꯀꯧꯔꯤꯕꯗꯣ ꯇꯥꯔꯗꯨꯅ ꯃꯄꯥꯟꯗ ꯊꯣꯔꯛꯏ꯫ "ꯏꯃꯥ, ꯀꯅꯥꯅꯣ ꯂꯥꯛꯑꯦ ꯍꯥꯏꯕꯕꯣ?" ꯃꯇꯝ ꯑꯗꯨꯗ ꯑꯍꯜ ꯑꯗꯨꯅ, "ꯁꯤꯗ ꯃꯥꯡꯗ ꯂꯦꯞꯂꯤꯕ ꯏꯕꯨꯡꯉꯣ ꯑꯁꯤꯕꯨꯅꯤ꯫" ꯃꯤꯠꯂꯪꯅ, "ꯏꯆꯟ, ꯑꯩꯅꯤ꯫ ꯑꯩ ꯑꯔꯥꯞꯄꯗꯒꯤ ꯃꯐꯝ ꯑꯁꯤꯗ ꯊꯕꯛ ꯑꯃꯒꯤ ꯂꯥꯛꯆꯕꯅꯤ꯫ ꯑꯗꯨꯕꯨ ꯃꯇꯝꯁꯦ ꯊꯦꯡꯈ꯭ꯔꯦ꯫ ꯌꯨꯝ ꯍꯟꯕ ꯐꯔꯛ ꯇꯥꯔꯗꯨꯅ ꯃꯐꯝ ꯑꯁꯤꯗ ꯉꯁꯤꯈꯛ ꯂꯩꯕ ꯌꯥꯕꯒꯤ ꯑꯌꯥꯕ ꯄꯤꯅꯕꯤꯌꯨ ꯍꯥꯏꯅ ꯆꯪꯖꯔꯛꯄꯅꯤ꯫" ꯃꯇꯝ ꯑꯗꯨꯗ ꯅꯨꯄꯤ ꯑꯗꯨꯅ ꯃꯤꯠꯂꯪꯗ, "ꯑꯣ, ꯌꯥꯅꯤꯌꯦ" ꯑꯁꯤ ꯍꯥꯏꯗꯨꯅ ꯃꯤꯠꯂꯪꯅ ꯄꯨꯔꯛꯂꯤꯕ ꯈꯥꯎ ꯑꯗꯨꯕꯨ ꯏꯃꯨꯡꯗ ꯄꯨꯁꯤꯟꯕꯤꯔꯝꯃꯤ꯫ ꯅꯨꯃꯤꯗꯥꯡꯒꯤ ꯃꯇꯝ ꯑꯣꯏꯔꯕꯗ ꯌꯨꯝꯕꯨ ꯅꯨꯄꯤ ꯑꯗꯨꯅ, "ꯏꯕꯨꯡꯗꯤ ꯀꯔꯤ ꯃꯤꯡ ꯀꯧꯒꯦ? ꯃꯐꯝ ꯀꯗꯥꯏꯗꯒꯤꯅꯣ?" "ꯏꯆꯟ, ꯑꯩꯒꯤ ꯃꯤꯡꯗꯤ ꯃꯤꯠꯂꯪ ꯀꯧꯏ꯫ ꯑꯗꯣ ꯏꯆꯟꯒꯤ ꯃꯤꯡꯅ ꯀꯔꯤ ꯀꯧꯕꯒꯦ?" "ꯏꯕꯨꯡ, ꯅꯆꯟꯒꯤ ꯃꯤꯡꯗꯤ ꯊꯣꯏꯕꯤ ꯀꯧꯖꯩ꯫ ꯑꯁꯤ ꯍꯥꯏꯔꯒ ꯃꯃꯥꯏ ꯑꯗꯣ ꯂꯨꯞꯊꯖꯩ꯫ ꯑꯁꯨꯝꯅ ꯅꯨꯄꯤ ꯑꯁꯤꯅ ꯆꯥꯛ ꯊꯣꯡꯅ ꯊꯣꯡꯅ ꯋꯥꯔꯤ ꯀꯌꯥ ꯑꯃ ꯁꯥꯟꯅꯔꯝꯃꯤ꯫ ꯌꯨꯝ ꯑꯗꯨꯒꯤ ꯑꯋꯥꯕ ꯂꯩꯇꯕ ꯑꯗꯨꯕꯨ ꯎꯔꯨꯕꯗ ꯃꯤꯠꯂꯪ ꯃꯇꯦꯡ ꯈꯔꯗ ꯑꯣꯏꯔꯕꯁꯨ ꯄꯥꯡꯅꯤꯡꯂꯝꯃꯤ꯫ ꯃꯔꯝ ꯑꯗꯨꯅ ꯃꯤꯠꯂꯪ ꯌꯨꯝ ꯑꯁꯤꯗ ꯅꯨꯃꯤꯠ ꯈꯔ ꯂꯩꯊꯅꯕ ꯑꯍꯜ ꯑꯗꯨꯗ ꯍꯥꯏꯔꯝꯃꯤ꯫ ꯃꯤꯠꯂꯪꯒꯤ ꯊꯃꯣꯏ ꯁꯦꯡꯕ ꯀꯠꯊꯣꯛꯄ ꯎꯕꯗ ꯊꯣꯏꯕꯤꯒꯤ ꯃꯃꯥ ꯑꯁꯤꯅꯁꯨ ꯌꯥꯔꯤꯕꯅꯤ꯫ ꯑꯃꯔꯣꯝꯗ ꯂꯦꯝꯕꯤ ꯑꯃꯗꯤ ꯃꯤꯠꯂꯨꯕꯤ ꯃꯄꯥꯅ ꯍꯜꯂꯛꯇꯕ ꯑꯁꯤꯗ ꯂꯩꯐꯝ ꯈꯪꯖꯔꯝꯗꯦ꯫ ꯌꯨꯝ ꯑꯁꯤꯗ ꯅꯨꯄꯥ ꯍꯥꯏꯕꯗꯨ ꯃꯍꯥꯛ ꯈꯛꯇꯅꯤ꯫ ꯂꯦꯝꯕꯤꯁꯨ ꯂꯣꯟꯊꯣꯛꯇꯕꯤ ꯑꯣꯏꯕꯁꯤꯗ ꯃꯆꯥ ꯃꯤꯠꯂꯨꯕꯤꯗꯤ ꯋꯥꯈꯜ ꯌꯥꯝꯅ ꯋꯥꯖꯔꯝꯃꯤ꯫ ꯑꯃꯔꯣꯝꯗ ꯃꯤꯠꯂꯪꯒ ꯊꯣꯏꯕꯤꯒ ꯈꯖꯤꯛ ꯈꯖꯤꯛ ꯅꯛꯁꯤꯟꯅꯔꯛꯄ ꯍꯥꯏꯕꯗꯣ ꯑꯣꯏꯔꯝꯃꯤ꯫ ꯊꯣꯏꯕꯤꯒꯤ ꯃꯃꯥ ꯑꯁꯤꯅꯁꯨ ꯃꯆꯥꯅꯨꯄꯤ ꯑꯁꯤꯒꯤ ꯇꯪ ꯇꯥꯕ ꯑꯃ ꯄꯥꯝꯂꯤꯕꯅꯤ꯫ ꯊꯣꯏꯕꯤ ꯑꯃꯗꯤ ꯃꯤꯠꯂꯪ ꯈꯨꯜ ꯑꯗꯨꯒꯤ ꯂꯩ ꯌꯥꯝꯅ ꯁꯥꯠꯄ ꯃꯐꯝ ꯑꯃꯗ ꯂꯥꯛꯃꯤꯟꯅꯗꯨꯅ ꯋꯥꯔꯤ ꯀꯌꯥ ꯁꯥꯟꯅꯔꯤ꯫ ꯊꯃꯣꯏꯒꯤ ꯑꯣꯏꯕ ꯋꯥꯔꯤ ꯀꯌꯥꯁꯨ ꯐꯣꯡꯗꯣꯛꯅꯔꯤ꯫ ꯊꯣꯏꯕꯤꯗꯤ ꯃꯤꯠꯂꯪꯕꯨ ꯅꯨꯡꯁꯤꯕ ꯑꯁꯨꯝ ꯍꯦꯜꯂꯛꯂꯤ꯫ ꯃꯤꯠꯂꯪꯒꯤ ꯆꯝꯂꯕ ꯃꯇꯧ ꯑꯃꯗꯤ ꯃꯤꯅꯨꯡꯁꯤ ꯑꯁꯤꯗ ꯊꯃꯣꯏ ꯑꯗꯣ ꯐꯥꯖꯤꯟꯕ ꯉꯝꯈꯤꯗ꯭ꯔꯦ꯫ ꯃꯤꯠꯂꯪꯅ ꯑꯁꯨꯝꯅ ꯍꯥꯏꯔꯛꯏ, "ꯑꯗꯣ ꯊꯣꯏꯕꯤ, ꯑꯩꯗꯤ ꯏꯆꯥꯁꯨ ꯂꯩꯔꯕꯅꯤ꯫ ꯃꯔꯝ ꯑꯗꯨꯅ ꯅꯪꯒ ꯑꯩꯒ ꯂꯩꯃꯤꯟꯅꯕ ꯍꯥꯏꯕꯁꯦ ꯃꯤꯌꯥꯝꯒꯤ ꯋꯥꯈꯜꯗ ꯐꯠꯇꯅ ꯎꯈꯤꯅꯤ꯫ ꯑꯗꯨꯒ ꯅꯍꯥꯛꯅ ꯑꯃꯨꯛꯁꯨ ꯅꯨꯄꯤꯅꯤ꯫ ꯑꯗꯨꯕꯨ ꯑꯩꯁꯨ ꯅꯪꯒꯤ ꯑꯋꯥꯕꯁꯤꯗꯤ ꯇꯁꯦꯡꯅ ꯌꯦꯡꯕ ꯉꯝꯗ꯭ꯔꯦ꯫ ꯆꯍꯤ ꯅꯧꯔꯤꯕ ꯅꯍꯥꯛꯅ ꯇꯨꯡꯒꯤ ꯄꯨꯟꯁꯤꯗ ꯑꯋꯥꯕ ꯂꯥꯛꯀꯗ꯭ꯔꯥ ꯈꯟꯕꯗ ꯋꯥꯗꯕ ꯉꯝꯗꯦ꯫ ꯏꯕꯨꯡ, ꯑꯩ ꯏꯕꯨꯡꯕꯨꯗꯤ ꯅꯨꯡꯁꯤꯌꯦ꯫ ꯏꯕꯨꯡꯅ ꯅꯨꯄꯤ ꯂꯩꯔꯕꯁꯨ ꯑꯩ ꯄꯦꯟꯗꯕ ꯂꯩꯖꯔꯣꯏ꯫ ꯏꯕꯨꯡꯅ ꯄꯥꯝꯗ꯭ꯔꯕꯁꯨ ꯑꯗꯨꯝ ꯍꯥꯏꯕꯤꯌꯨ꯫" ꯃꯤꯠꯂꯪ ꯊꯣꯏꯕꯤꯕꯨ ꯂꯧꯁꯤꯔꯥ ꯂꯧꯔꯣꯏꯁꯤꯔꯥ ꯍꯥꯏꯅ ꯀꯌꯥꯔꯛ ꯈꯟꯖꯩ꯫ ꯑꯗꯨꯕꯨ ꯌꯨꯝ ꯑꯁꯤꯒꯤ ꯑꯋꯥꯕꯁꯤ ꯑꯃꯨꯛ ꯌꯦꯡꯂꯛꯄꯗ ꯊꯣꯏꯕꯤꯕꯨ ꯂꯧꯔꯒꯦ ꯂꯦꯞꯈ꯭ꯔꯦ꯫ ꯅꯨꯡꯒꯨꯝꯅ ꯀꯜꯂꯤ ꯍꯥꯏꯔꯤꯕ ꯅꯨꯄꯥꯒꯤ ꯊꯃꯣꯏꯁꯦ ꯂꯩꯅꯥꯗꯒꯤꯁꯨ ꯍꯦꯟꯅ ꯊꯣꯠꯈ꯭ꯔ ꯃꯥꯜꯂꯦ꯫ ꯊꯣꯏꯕꯤꯒ ꯅꯛꯅꯔꯨꯕꯅ ꯊꯣꯏꯕꯤꯒꯤ ꯁꯛꯇꯝꯗ ꯉꯥꯎꯔꯕ ꯍꯥꯏꯕꯗꯣ ꯑꯣꯏꯈ꯭ꯔꯦ꯫ ꯑꯁꯨꯝꯅ ꯃꯈꯣꯏ ꯑꯅꯤ ꯂꯧꯅ ꯂꯩꯅꯔꯝꯃꯤ꯫ ꯑꯁꯨꯝꯅ ꯃꯤꯠꯂꯪꯅ ꯈꯨꯜꯗ ꯍꯟꯗꯅ ꯃꯇꯝ ꯈꯔ ꯊꯣꯏꯕꯤꯒꯤ ꯃꯌꯨꯝꯗ ꯂꯩꯔꯝꯃꯤ꯫ ꯊꯣꯏꯕꯤꯒꯤ ꯃꯃꯥꯁꯨ ꯃꯆꯥꯒꯤ ꯑꯔꯦꯞꯄ ꯑꯃ ꯈꯪꯂꯕ ꯑꯗꯨꯗ ꯑꯔꯣꯏꯕ ꯁꯣꯔ ꯍꯣꯟꯈꯤꯔꯝꯃꯤ꯫ ꯑꯃꯔꯣꯝꯗ ꯂꯦꯝꯕꯤꯗꯤ ꯁꯟꯒꯤ ꯁꯖꯤꯛ ꯐꯥꯟꯗꯨꯅ ꯁꯟ ꯃꯌꯥꯝ ꯑꯗꯨꯕꯨ ꯁꯦꯟꯅꯕꯗ ꯅꯣꯡꯃꯒꯤ ꯃꯇꯝ ꯀꯥꯏꯊꯣꯛꯄ ꯐꯪꯈꯤꯗ꯭ꯔꯦ꯫ ꯃꯃꯥ ꯃꯆꯥ ꯑꯅꯤꯅ ꯁꯟ ꯁꯖꯤꯛ ꯑꯃꯨꯛ ꯐꯥꯟ ꯑꯃꯨꯛ ꯀꯛ ꯇꯧꯗꯨꯅ ꯂꯩꯔꯛꯄꯅ ꯃꯇꯝ ꯈꯔ ꯍꯧꯖꯤꯟꯈ꯭ꯔꯦ꯫ ꯂꯦꯝꯕꯤ ꯈꯣꯏꯒꯤ ꯈꯨꯜ ꯑꯁꯤꯒꯤ ꯃꯤꯋꯥ ꯉꯥꯡꯕꯤ ꯃꯧ ꯑꯅꯤ ꯑꯍꯨꯝꯗꯨꯗꯤ ꯂꯦꯝꯕꯤꯒꯤ ꯐꯤꯕꯝ ꯎꯕꯗ ꯅꯣꯛꯅꯕꯁꯨ ꯌꯥꯎꯔꯤ꯫ ꯅꯣꯡꯃꯁꯨ ꯂꯦꯝꯕꯤꯅ ꯁꯟꯒꯤ ꯁꯖꯤꯛ ꯐꯥꯟꯕ ꯂꯥꯛꯄꯗ ꯃꯧ ꯑꯅꯤ ꯑꯍꯨꯝ ꯄꯨꯜꯂꯒ ꯑꯁꯨꯝꯅ ꯍꯥꯏꯅꯔꯤ, "ꯃꯤꯠꯂꯪꯗꯣ ꯌꯥꯝꯅ ꯐꯕ ꯅꯨꯄꯥꯅꯤ, ꯅꯍꯥꯁꯨ ꯑꯣꯏꯔꯤ, ꯍꯧꯖꯤꯛ ꯂꯩꯔꯤꯕ ꯅꯨꯄꯤ ꯑꯁꯦ ꯄꯥꯝꯗꯕꯗꯒꯤ ꯑꯇꯣꯞꯄ ꯂꯧꯅ ꯂꯩꯅꯔꯝꯃꯅꯤ꯫" ꯑꯁꯨꯝꯅ ꯃꯧ ꯈꯔ ꯄꯨꯟꯁꯤꯟꯗꯨꯅ ꯋꯥꯔꯦꯝ ꯉꯥꯡꯕꯗꯣ ꯇꯥꯔꯝꯃꯤ꯫ ꯑꯗꯨꯕꯨ ꯂꯦꯝꯕꯤꯗꯤ ꯁꯥꯎꯕ ꯀꯩꯁꯨ ꯂꯩꯇꯦ, ꯃꯥꯒꯤ ꯃꯊꯧ ꯑꯗꯨꯃꯛ ꯇꯧꯔꯝꯃꯤ꯫ ꯅꯣꯡꯃꯒꯤ ꯅꯨꯃꯤꯠ ꯑꯃꯗ ꯃꯤꯠꯂꯪ ꯑꯃꯗꯤ ꯊꯣꯏꯕꯤꯁꯨ ꯊꯣꯏꯕꯤꯒꯤ ꯌꯨꯝ ꯏꯪꯈꯣꯜ ꯑꯗꯨꯕꯨ ꯌꯣꯜꯂꯝꯃꯒ ꯁꯦꯜ ꯈꯔ ꯄꯨꯔꯛꯇꯨꯅ ꯃꯤꯠꯂꯪꯒꯤ ꯃꯌꯨꯝꯗ ꯂꯥꯛꯂꯝꯃꯤ꯫ ꯀꯨꯏꯅ ꯎꯅꯔꯨꯗ꯭ꯔꯕ ꯃꯄꯥ ꯂꯥꯛꯄ ꯎꯕꯗ ꯃꯤꯠꯂꯨꯕꯤ ꯆꯦꯟꯊꯣꯔꯛꯇꯨꯅ ꯄꯥꯕꯨꯡ ꯍꯥꯏꯅ ꯀꯧꯗꯨꯅ ꯆꯦꯠꯅ ꯀꯣꯜꯂꯝꯃꯤ, ꯀꯞꯁꯨ ꯀꯞꯂꯝꯃꯤ꯫ ꯁꯨꯃꯥꯡꯗ ꯃꯆꯥꯅ ꯀꯞꯄ ꯇꯥꯕꯗ ꯂꯦꯝꯕꯤꯁꯨ ꯏꯃꯨꯡꯗꯒꯤ ꯊꯣꯛꯂꯛꯏ꯫ ꯅꯨꯄꯤ ꯑꯃ ꯃꯤꯠꯂꯪꯒꯤ ꯃꯅꯥꯛꯇ ꯂꯦꯞꯂꯤꯕꯗꯨ ꯎꯕꯗ ꯀꯧꯕꯗꯤ ꯉꯝꯖꯗ ꯏꯉꯛ ꯉꯛꯅ ꯂꯩꯔꯝꯃꯤ꯫ ꯃꯤꯠꯂꯪꯅ, "ꯏꯄꯥꯒꯤ ꯏꯕꯦꯝꯃ, ꯂꯥꯛꯑꯣ, ꯏꯃꯨꯡꯗ ꯆꯪꯂꯁꯤ꯫ ꯑꯗꯨꯒ ꯏꯄꯥ ꯍꯟꯗꯛ ꯌꯨꯝꯗ ꯂꯥꯛꯈꯤꯗꯕꯒꯤ ꯋꯥꯔꯤ ꯄꯨꯝꯕ ꯂꯤꯔꯒꯦ ꯂꯥꯛꯑꯣ꯫" ꯑꯗꯨꯕꯨ ꯂꯦꯝꯕꯤꯗꯤ ꯊꯣꯡꯖꯤꯟ ꯑꯗꯨ ꯀꯥꯟꯊꯣꯛꯇ ꯃꯍꯥꯛꯀꯤ ꯃꯄꯨꯔꯣꯏꯕ ꯑꯃꯗꯤ ꯅꯨꯄꯤ ꯑꯗꯨꯗ ꯌꯦꯡꯗꯨꯅ ꯂꯩꯔꯤ꯫ ꯏꯃꯨꯡ ꯆꯪꯂꯛꯇꯨꯅ ꯂꯦꯝꯕꯤꯗꯁꯨ ꯑꯁꯨꯝꯅ ꯍꯥꯏꯔꯝꯃꯤ, "ꯂꯦꯝꯕꯤ, ꯄꯨꯝꯅꯃꯛ ꯑꯁꯦ ꯅꯍꯥꯛꯇꯤ ꯉꯛꯂꯝꯒꯅꯤ꯫ ꯅꯃꯥ ꯅꯆꯥꯒꯤ ꯆꯤꯡꯅꯕ ꯑꯁꯦ ꯀꯣꯛꯅꯕ ꯑꯩ ꯍꯥꯏꯒꯦꯀꯣ꯫ ꯌꯦꯡꯉꯨ, ꯏꯅꯥꯛꯇ ꯂꯩꯔꯤꯕ ꯅꯨꯄꯤ ꯑꯁꯦ ꯅꯍꯥꯛꯀꯤ ꯅꯅꯥꯎꯅꯨꯄꯤ ꯑꯣꯏꯅ ꯄꯨꯁꯤꯜꯂꯛꯄꯅꯤ꯫ ꯃꯍꯥꯛꯀꯤꯅꯤ ꯍꯥꯏꯕꯗ ꯀꯅꯥꯁꯨ ꯂꯩꯇ꯭ꯔꯦ꯫ ꯑꯁꯨꯛ ꯅꯍꯥ ꯑꯣꯏꯔꯤꯕꯤ ꯅꯨꯄꯤ ꯃꯍꯥꯛꯅ ꯃꯄꯥꯡ ꯌꯥꯎꯗꯅ ꯃꯇꯣꯝꯇ ꯂꯩꯕ ꯎꯕꯗ ꯌꯨꯝ ꯑꯁꯤꯗ ꯄꯨꯔꯛꯄꯅꯤ꯫ ꯑꯗꯨꯒ ꯏꯄꯥꯒꯤ ꯃꯤꯠꯂꯨꯕꯤ, ꯍꯧꯖꯤꯛꯇꯒꯤ ꯏꯃꯥꯇꯣꯟ ꯍꯥꯏꯅ ꯀꯧꯀꯣ꯫" ꯂꯦꯝꯕꯤꯒꯤ ꯋꯥꯔꯤ ꯄꯨꯝꯕ ꯊꯣꯏꯕꯤꯗ ꯍꯥꯟꯅ ꯂꯤꯗꯨꯅ ꯈꯪꯍꯟꯈ꯭ꯔꯕꯅꯤ꯫ ꯊꯣꯏꯕꯤꯅ ꯃꯆꯦꯕꯨ ꯈꯨꯔꯨꯝꯖꯔꯝꯃꯤ꯫ ꯂꯦꯝꯕꯤꯅꯁꯨ ꯃꯅꯥꯎꯅꯨꯄꯤ ꯑꯣꯏꯔꯤꯕ ꯊꯣꯏꯕꯤꯕꯨ ꯍꯔꯥꯎꯅ ꯇꯧꯕꯤꯔꯤ꯫ ꯑꯁꯨꯝꯅ ꯌꯨꯝ ꯑꯁꯦ ꯑꯔꯩ ꯂꯩꯇ ꯇꯥꯟꯅꯗꯨꯅ ꯊꯣꯡ ꯃꯥꯟꯅꯅ ꯍꯤꯡꯃꯤꯟꯅꯔꯝꯃꯤ꯫ ꯍꯧꯖꯤꯛꯇꯤ ꯂꯦꯝꯕꯤ ꯊꯕꯛ ꯃꯅꯥ ꯑꯃ ꯐꯥꯎꯕ ꯁꯨꯍꯟꯈꯤꯗ꯭ꯔꯦ꯫ ꯃꯅꯥꯎꯅꯨꯄꯤ ꯑꯣꯏꯔꯤꯕꯤ ꯊꯣꯏꯕꯤꯅ ꯄꯨꯝꯅꯃꯛ ꯃꯍꯨꯠ ꯁꯤꯟꯈ꯭ꯔꯦ꯫ ꯊꯣꯏꯕꯤꯅ ꯅꯣꯡꯃ ꯑꯌꯨꯛ ꯑꯃꯗ ꯌꯨꯝꯒꯤ ꯃꯅꯤꯡꯗ ꯂꯩꯔꯤꯕ ꯄꯥꯛ ꯆꯥꯎꯔꯕ ꯏꯪꯈꯣꯜ ꯑꯗꯨꯕꯨ ꯇꯧꯗꯨꯅ ꯂꯩꯔꯤ꯫ ꯃꯇꯝ ꯑꯗꯨꯗ ꯃꯤꯠꯂꯨꯕꯤꯅ, "ꯏꯃꯥꯇꯣꯟ, ꯁꯦ, ꯏꯃꯥꯇꯣꯟꯅ ꯆꯥꯅꯕꯅꯤ ꯍꯥꯏꯗꯨꯅ ꯑꯍꯥꯎ ꯑꯊꯨꯝ ꯄꯨꯔꯛꯄꯅꯦ, ꯁꯦ ꯏꯃꯥꯇꯣꯟ," ꯑꯁꯤ ꯍꯥꯏꯔꯒ ꯃꯃꯥꯇꯣꯟꯗ ꯏꯟꯕꯤꯔꯝꯃꯤ꯫ ꯃꯤꯠꯂꯨꯕꯤꯒꯤ ꯃꯑꯣꯡ ꯎꯕꯗ ꯊꯣꯏꯕꯤ ꯃꯃꯤꯠꯇꯒꯤ ꯃꯄꯤ ꯏꯔꯥ ꯁꯤꯟꯊ, "ꯏꯃꯥꯒꯤ ꯊꯣꯏꯕꯤ, ꯅꯍꯥꯛꯄꯨ ꯑꯩꯒꯤ ꯏꯆꯥ ꯑꯣꯏꯅ ꯐꯪꯖꯕꯗꯤ ꯑꯩꯒꯤ ꯂꯥꯏꯕꯛ ꯐꯕꯅꯤ," ꯑꯁꯤ ꯍꯥꯏꯔꯒ ꯀꯞꯂꯝꯃꯤ꯫ ꯅꯣꯡꯃꯁꯨ ꯂꯦꯝꯕꯤꯅ ꯁꯨꯃꯥꯡ ꯊꯦꯂꯣꯡ ꯁꯤꯠ ꯁꯦꯡꯂꯤꯉꯩ ꯊꯣꯏꯕꯤ ꯄ꯭ꯔꯞ ꯄ꯭ꯔꯞ ꯊꯣꯛꯂꯛꯇꯨꯅ, "ꯏꯆꯦ, ꯑꯩꯅ ꯄꯣꯊꯥꯔꯒ ꯂꯩꯌꯨ ꯍꯥꯏꯔꯒ ꯊꯕꯛ ꯑꯃꯨꯛ ꯁꯨꯔꯒ ꯂꯩꯔꯝꯃꯦ꯫ ꯀꯗꯥꯏ, ꯁꯨꯝꯆꯤꯠꯇꯣ ꯑꯩꯉꯣꯟꯗ ꯄꯤꯔꯛꯎ, ꯑꯗꯣ ꯏꯆꯦ, ꯍꯌꯦꯡꯈꯩꯗꯤ ꯊꯕꯛ ꯑꯃꯠꯇ ꯁꯨꯕ ꯌꯥꯔꯣꯏꯀꯣ꯫ ꯍꯧꯖꯤꯛꯇꯤ ꯅꯅꯥꯎꯗ ꯊꯧꯗꯥꯒꯗꯕꯅꯤ꯫" ꯑꯁꯤ ꯍꯥꯏꯔꯒ ꯊꯣꯏꯕꯤꯅ ꯃꯈꯥ ꯇꯥꯅ ꯊꯕꯛꯁꯤꯡ ꯑꯗꯨ ꯑꯃꯨꯛ ꯁꯨꯔꯝꯃꯤ꯫ ꯃꯤꯠꯂꯪ ꯍꯥꯟꯅꯗꯒꯤ ꯍꯦꯟꯅ ꯅꯨꯡꯉꯥꯏꯕ ꯑꯁꯨꯝ ꯑꯁꯨꯝ ꯍꯦꯜꯂꯛꯂꯤ꯫ ꯈꯨꯜ ꯑꯗꯨꯒꯤ ꯀꯛꯁꯥꯕꯤ ꯁꯥꯕꯤ ꯃꯧ ꯑꯅꯤ ꯑꯍꯨꯝꯗꯣ ꯄꯨꯜꯂꯒ ꯋꯥꯔꯤ ꯁꯥꯟꯅꯔꯤꯉꯩ ꯊꯣꯏꯕꯤꯁꯨ ꯊꯛꯅꯕ ꯏꯁꯤꯡ ꯁꯣꯛꯄ ꯂꯥꯛꯂꯝꯃꯤ꯫ ꯃꯇꯝ ꯑꯗꯨꯗ ꯃꯧ ꯑꯍꯨꯝꯗꯨꯒꯤ ꯃꯔꯛꯇ ꯃꯧ ꯑꯃꯅ ꯊꯣꯏꯕꯤꯕꯨ ꯀꯧꯔꯛꯂꯝꯃꯤ꯫ ꯊꯣꯏꯕꯤꯁꯨ ꯇꯥꯔꯗꯨꯅ ꯃꯧ ꯑꯍꯨꯝꯗꯨꯒꯤ ꯃꯅꯥꯛꯇ ꯂꯥꯛꯂꯝꯃꯤ꯫ ꯊꯣꯏꯕꯤ ꯌꯧꯔꯛꯂꯕꯗ ꯃꯧ ꯈꯔ ꯂꯤꯔꯕꯤ ꯑꯃꯅ, "ꯏꯅꯥꯎꯁꯦ ꯁꯛꯅ ꯁꯛ ꯐꯖꯔꯤꯕ, ꯃꯒꯨꯟꯁꯨ ꯑꯣꯟꯊꯣꯛꯅ ꯂꯩꯈ꯭ꯔꯦꯗ꯫ ꯑꯗꯣ ꯏꯕꯦꯝꯃ, ꯅꯪꯉꯣꯟꯗꯅꯦ ꯃꯔꯨ ꯑꯣꯏꯕ ꯋꯥ ꯑꯃꯠꯇ ꯍꯧꯗꯣꯛꯀꯦ ꯈꯟꯗꯨꯅ ꯅꯍꯥꯛꯄꯨ ꯀꯧꯔꯤꯕꯅꯤ꯫ ꯑꯗꯣ ꯂꯥꯟꯅꯗꯤ ꯂꯧꯅꯨꯀꯣ, ꯑꯩꯈꯣꯏ ꯑꯣꯏꯕꯒꯤ ꯍꯥꯏꯗꯧꯔꯤꯕꯅꯤ꯫ ꯀꯅꯥꯒꯨꯝꯕꯅ ꯑꯣꯏꯔꯗꯤ ꯍꯥꯏꯔꯝꯃꯔꯣꯏꯗꯧꯕꯅꯤꯀꯣ꯫" ꯊꯣꯏꯕꯤꯅ ꯑꯃꯨꯛ ꯑꯁꯨꯝꯅ ꯈꯨꯝꯖꯔꯛꯏ, "ꯍꯥꯏꯕꯤꯌꯨ ꯏꯆꯦ, ꯑꯩꯗꯤ ꯈꯨꯜ ꯑꯁꯤꯒꯤ ꯃꯤꯅꯧꯅꯤ꯫ ꯀꯔꯝꯕ ꯋꯥꯐꯝꯅꯣ ꯍꯦꯛꯇ ꯇꯥꯛꯄꯤꯌꯨ꯫" ꯃꯧ ꯑꯗꯨꯅꯁꯨ ꯍꯥꯏꯅꯤꯡꯂꯤꯕꯗꯣ ꯄꯟꯊꯗꯅ ꯍꯥꯏꯕ ꯍꯧꯔꯛꯂꯝꯃꯤ꯫ "ꯑꯇꯩꯒꯤ ꯅꯠꯇꯦ, ꯅꯣꯏꯒꯤ ꯏꯃꯨꯡꯒꯤꯅꯤ꯫ ꯁꯦ ꯁꯦ, ꯍꯧꯖꯤꯛ ꯌꯨꯝ ꯑꯗꯨꯗ ꯂꯩꯔꯤꯕ ꯃꯔꯣꯜ ꯊꯣꯛꯇꯕꯤ ꯅꯆꯦ ꯑꯗꯣ ꯂꯝ ꯌꯧꯕꯤꯅꯤ, ꯇꯧꯕ ꯉꯝꯕꯤ ꯅꯆꯦꯅꯤ꯫ ꯍꯧꯖꯤꯛꯇꯤ ꯅꯪꯅ ꯏꯃꯨꯡꯒꯤ ꯀꯨꯞꯅꯣꯝ ꯀꯌꯥ ꯇꯧꯕꯁꯤꯗ ꯍꯔꯥꯎꯕ ꯅꯨꯡꯁꯤꯕ ꯁꯥꯔꯤꯕꯅꯤ꯫ ꯅꯪꯅ ꯈꯪꯗꯕꯒꯤꯅꯤꯀꯣ, ꯅꯆꯦ ꯂꯦꯝꯕꯤꯗꯣ ꯈ꯭ꯋꯥꯏꯗꯒꯤ ꯐꯠꯇꯕꯤ ꯅꯆꯦꯅꯤ꯫ ꯃꯤꯠꯂꯪ ꯑꯁꯦ ꯅꯆꯦꯗꯨꯅ ꯐꯥꯗꯨꯅ ꯁꯨꯝꯗꯨꯅ ꯂꯩꯔꯛꯈꯤꯕꯅꯤ꯫ ꯈꯨꯜ ꯑꯁꯤꯗ ꯃꯍꯥꯛꯁꯦ ꯆꯟꯅꯐꯝꯒ ꯂꯩꯇꯦꯗ꯫ ꯑꯗꯨꯒ ꯈ꯭ꯋꯥꯏꯗꯒꯤ ꯃꯔꯨ ꯑꯣꯏꯕ ꯑꯃꯅ, ꯅꯆꯦ ꯑꯁꯦ ꯑꯔꯥꯏꯕ ꯑꯆꯝꯕ ꯅꯆꯦ ꯅꯠꯇꯦꯀꯣ, ꯃꯤ ꯍꯥꯠꯄ ꯉꯝꯕꯤ ꯅꯆꯦꯅꯤ꯫ ꯃꯤꯠꯂꯪꯒꯤ ꯃꯄꯥ ꯃꯃꯥꯗꯣ ꯅꯆꯦ ꯑꯁꯤꯅ ꯍꯥꯏꯕ ꯏꯟꯗꯦ ꯍꯥꯏꯗꯨꯅ ꯍꯨ ꯄꯤꯖꯔꯒ ꯍꯥꯠꯈꯤꯕꯅꯤ꯫ ꯑꯗꯣ ꯏꯅꯥꯎ ꯏꯕꯦꯝꯃ, ꯋꯥꯐꯝ ꯑꯁꯦ ꯅꯪꯅ ꯀꯅꯥꯗꯁꯨ ꯍꯥꯏꯗꯣꯛꯄ ꯌꯥꯗꯦꯀꯣ꯫ ꯁꯤꯗꯤ ꯏꯅꯥꯎꯕꯨ ꯅꯨꯡꯁꯤꯕꯒꯤ ꯍꯥꯏꯕꯅꯤꯀꯣ꯫ ꯌꯥꯔꯒꯗꯤ ꯅꯆꯦ ꯑꯁꯦ ꯌꯨꯝꯗꯒꯤ ꯇꯥꯟꯊꯣꯛꯅꯕ ꯇꯧꯀꯣ꯫ ꯐꯔꯦ ꯐꯔꯦ, ꯏꯁꯤꯡꯗꯣ ꯁꯣꯛꯂꯨꯔꯣ꯫" ꯊꯣꯏꯕꯤ ꯄꯨꯟ ꯑꯗꯨ ꯄꯥꯏꯔꯗꯨꯅ ꯄꯨꯈ꯭ꯔꯤ ꯑꯗꯨꯗꯒꯤ ꯏꯁꯤꯡ ꯁꯣꯛꯄ ꯂꯣꯏꯔꯗꯨꯅ ꯃꯀꯣꯛꯇ ꯊꯣꯡꯒꯠꯇꯨꯅ ꯃꯌꯨꯝꯗ ꯂꯥꯛꯂꯝꯃꯤ꯫ ꯊꯣꯏꯕꯤꯅ ꯑꯁꯨꯝ ꯂꯥꯛꯅ ꯂꯥꯛꯅ ꯃꯧ ꯑꯍꯨꯝꯗꯨꯅ ꯍꯥꯏꯔꯛꯂꯤꯕꯗꯣ ꯑꯁꯨꯝ ꯈꯟꯗꯨꯅ ꯂꯥꯛꯂꯝꯃꯤ꯫ ꯑꯗꯨꯕꯨ ꯊꯣꯏꯕꯤꯁꯨ ꯑꯗꯨꯒꯨꯝꯕ ꯊꯕꯛꯇꯣ ꯃꯆꯦ ꯑꯁꯤꯅ ꯇꯧꯔꯝꯒꯅꯤ ꯊꯥꯖꯗꯦ꯫ ꯊꯣꯏꯕꯤ ꯃꯌꯨꯝ ꯌꯧꯔꯕꯗ ꯏꯁꯤꯡ ꯄꯨꯟ ꯑꯗꯣ ꯆꯥꯛꯁꯪꯗ ꯊꯝꯂꯒ ꯐꯃꯨꯡꯗ ꯉꯥꯏꯍꯥꯛ ꯐꯝꯗꯨꯅ ꯂꯩꯔꯝꯃꯤ꯫ ꯉꯁꯥꯏꯒꯤ ꯃꯧ ꯑꯍꯨꯝ ꯑꯗꯨꯕꯨ ꯀꯔꯝꯕ ꯂꯥꯏꯅ ꯁꯥꯔꯛꯄ ꯃꯤꯅꯣꯅꯦ? ꯑꯗꯨꯕꯨ ꯊꯥꯖꯕ ꯌꯥꯕ ꯋꯥꯁꯨ ꯅꯠꯇꯦ꯫ ꯑꯁꯨꯛ ꯐꯈ꯭ꯔꯕ ꯏꯆꯦ ꯑꯁꯤꯕꯨ ꯃꯈꯣꯏꯅ ꯂꯥꯟꯅ ꯎꯅꯕ ꯍꯣꯠꯅꯔꯤ꯫ ꯑꯁꯨꯝꯅ ꯈꯜꯂꯤꯉꯩ ꯃꯥꯡꯒꯣꯟꯗꯒꯤ ꯃꯤꯠꯂꯨꯕꯤꯅ, "ꯏꯃꯥꯇꯣꯟ! ꯏꯃꯥꯇꯣꯟ!" ꯑꯁꯨꯝ ꯍꯥꯏꯅ ꯀꯧꯔꯛꯏ꯫ "ꯏꯕꯦꯝꯃ, ꯏꯃꯥ ꯁꯤꯗ ꯂꯩꯌꯦ, ꯆꯪꯂꯛꯑꯣ꯫" ꯃꯤꯠꯂꯨꯕꯤ ꯃꯃꯥꯇꯣꯟꯒꯤ ꯃꯅꯥꯛꯇ ꯆꯪꯂꯛꯇꯨꯅ ꯃꯃꯥꯇꯣꯟꯒꯤ ꯇꯝꯄꯥꯛꯇ ꯐꯝꯂꯝꯃꯤ, ꯑꯗꯨꯒ ꯑꯁꯨꯝꯅ ꯍꯥꯏꯔꯛꯏ, "ꯏꯃꯥꯇꯣꯟ, ꯋꯥ ꯑꯃ ꯍꯥꯏꯕꯤꯒꯦꯕꯀꯣ꯫" "ꯑꯗꯨꯕꯨꯔꯣ, ꯏꯃꯥꯇꯣꯟꯁꯦ ꯌꯥꯝꯅ ꯐꯩ ꯍꯥꯏꯔꯤꯕ꯫" "ꯑꯦ, ꯀꯅꯥꯅ ꯍꯥꯏꯔꯤꯕ ꯏꯆꯥꯗꯗꯤ? ꯄꯥꯕꯨꯡꯅꯔꯣ, ꯏꯃꯥꯍꯟꯅꯔꯣ?" ꯃꯤꯠꯂꯨꯕꯤꯅ ꯊꯣꯏꯕꯤꯒꯤ ꯃꯅꯥꯀꯣꯡ ꯃꯌꯥꯗ ꯆꯪꯁꯤꯜꯂꯒ ꯇꯞꯅ ꯍꯥꯏꯔꯛꯏ, "ꯑꯗꯨꯕꯨꯔꯣ, ꯏꯃꯥ ꯑꯍꯟꯅ꯫" ꯑꯁꯤ ꯍꯥꯏꯔꯝꯂꯒ ꯀꯟꯅ ꯆꯦꯟꯈꯤꯔꯝꯃꯤ꯫ ꯊꯣꯏꯕꯤꯁꯨ ꯅꯣꯛꯐꯦꯠ ꯇꯧꯔꯒ ꯂꯩꯍꯧꯔꯤ꯫ ꯄꯨꯡꯖꯥ ꯈꯔꯒꯤ ꯃꯇꯨꯡꯗ ꯃꯤꯠꯂꯪꯁꯨ ꯊꯕꯛ ꯍꯜꯂꯛꯇꯨꯅ ꯃꯈꯣꯏ ꯃꯔꯤ ꯄꯨꯟꯅ ꯆꯥꯛ ꯆꯥꯔꯝꯃꯤ꯫ ꯃꯤꯠꯂꯨꯕꯤꯗꯁꯨ ꯃꯃꯥꯇꯣꯟ ꯑꯃꯗꯤ ꯃꯃꯥꯅ ꯆꯥꯛ ꯏꯟꯕꯤꯔꯤ꯫ ꯆꯥꯛ ꯇꯣꯛꯂꯕ ꯃꯇꯨꯡ ꯃꯤꯠꯂꯪꯁꯨ ꯉꯥꯏꯍꯥꯛ ꯄꯣꯊꯥꯔꯝꯂꯒ ꯁꯟ ꯃꯌꯥꯝꯗꯣ ꯑꯃꯨꯛ ꯂꯧꯕꯨꯛꯇ ꯄꯨꯊꯈꯤꯔꯝꯃꯤ꯫ ꯃꯤꯠꯂꯨꯕꯤꯁꯨ ꯃꯃꯥꯟꯅꯕꯤ ꯈꯔꯒ ꯁꯥꯟꯅꯕ ꯊꯣꯛꯈꯤꯔꯝꯃꯤ꯫ ꯇꯥꯟꯖꯥ ꯑꯗꯨꯗ ꯊꯣꯏꯕꯤꯅ ꯂꯦꯝꯕꯤꯒꯤ ꯃꯅꯥꯛꯇ ꯆꯪꯂꯛꯇꯨꯅ ꯑꯁꯨꯝꯅ ꯍꯥꯏꯔꯝꯃꯤ, "ꯏꯆꯦ, ꯄꯣꯊꯥꯔꯝꯃꯤꯔꯣ?" ꯂꯦꯝꯕꯤꯁꯨ "ꯎꯝ" ꯍꯥꯏꯅ ꯃꯉꯛꯇꯣ ꯅꯣꯝꯃꯤ꯫ "ꯑꯗꯣ ꯏꯆꯦ, ꯂꯩꯀꯥꯏꯁꯤꯒꯤ ꯃꯧ ꯈꯔꯅ ꯏꯆꯦꯒꯤ ꯃꯔꯝꯗ ꯂꯥꯟꯅ ꯍꯥꯏꯅꯩ꯫ ꯅꯅꯥꯎꯗꯤ ꯈꯥꯡꯕ ꯉꯝꯗꯦ꯫ ꯃꯁꯝ ꯑꯗꯣ ꯈꯨꯗꯥꯡ ꯌꯦꯠꯂꯒ ꯐꯣꯏꯗꯠꯅꯤꯡꯏ ꯏꯆꯦ꯫" ꯂꯦꯝꯕꯤꯅ "ꯃꯗꯨ ꯇꯧꯒꯅꯨ, ꯐꯠꯇꯦ" ꯍꯥꯏꯅ ꯃꯈꯨꯠ ꯑꯗꯨꯅ ꯍꯥꯏꯔꯤ꯫ "ꯏꯆꯦ, ꯑꯩꯅ ꯉꯁꯥꯏ ꯑꯌꯨꯛ ꯏꯁꯤꯡ ꯁꯣꯛꯄꯗ ꯃꯧ ꯑꯍꯨꯝꯗꯨꯅ ꯏꯆꯦꯕꯨ ꯐꯠꯇꯕꯤ ꯇꯥꯍꯟꯗꯨꯅ ꯊꯤꯅ ꯍꯥꯏꯔꯛꯏ꯫ ꯏꯊꯛ ꯊꯣꯡꯕꯅꯤ ꯈꯟꯗꯨꯅ ꯑꯩ ꯀꯔꯤ ꯑꯃꯠꯇ ꯍꯥꯏꯈꯤꯗ꯭ꯔꯦ꯫ ꯑꯗꯣ ꯏꯆꯦ, ꯂꯥꯛꯑꯣ, ꯑꯩ ꯇꯧꯒꯦ꯫ ꯏꯆꯦꯗ ꯑꯗꯨꯝꯅ ꯍꯥꯏꯕꯗꯣ ꯑꯩ ꯊꯋꯥꯏ ꯅꯨꯡꯉꯥꯏꯇꯦ꯫ ꯏꯆꯦꯕꯨ ꯑꯣꯛꯇꯕꯤꯅꯤ, ꯇꯧꯉꯝꯕꯤꯅꯤ, ꯃꯤꯍꯥꯠꯄꯤꯅꯤ ꯍꯥꯏꯈꯤꯕ ꯃꯈꯣꯏ ꯑꯍꯨꯝꯗꯣ ꯑꯃꯨꯛꯇ ꯄꯦꯟꯅ ꯉꯥꯡꯅꯃꯤꯟꯅꯔꯨꯁꯤ꯫ ꯃꯤꯠꯂꯨꯕꯤꯗꯣ ꯃꯃꯥꯟꯅꯕꯤꯁꯤꯡꯒ ꯁꯥꯟꯅꯕ ꯊꯣꯛꯂꯨꯕꯅꯤ, ꯑꯗꯨꯕꯨ ꯃꯃꯥꯟꯅꯕꯤ ꯂꯩꯔꯝꯗꯕꯗꯒꯤ ꯃꯌꯨꯝꯗ ꯍꯜꯂꯛꯄꯅꯤ꯫" ꯃꯃꯥꯇꯣꯟꯅ ꯍꯥꯏꯔꯤꯕ ꯃꯌꯥꯝꯗꯣ ꯃꯤꯠꯂꯨꯕꯤꯁꯨ ꯇꯥꯔꯝꯃꯤ꯫ ꯃꯤꯠꯂꯨꯕꯤ ꯑꯉꯥꯡꯃꯛꯇꯤ ꯅꯠꯇ꯭ꯔꯕꯅꯤꯅ ꯑꯐ ꯐꯠꯇ ꯈꯪꯂꯝꯃꯤ꯫ ꯂꯦꯝꯕꯤꯁꯨ ꯁꯥꯎꯔꯝꯗꯕꯗꯣ ꯍꯧꯖꯤꯛꯇꯤ ꯁꯥꯎꯕꯅ ꯂꯣꯏꯈ꯭ꯔꯦ꯫ ꯊꯣꯏꯕꯤꯒꯤ ꯈꯨꯗꯥꯡ ꯑꯗꯨ ꯄꯥꯏꯔꯒ ꯊꯣꯛꯃꯤꯟꯅꯈ꯭ꯔꯦ꯫ ꯃꯤꯠꯂꯨꯕꯤꯁꯨ ꯃꯃꯥ ꯑꯅꯤꯒꯤ ꯃꯇꯨꯡ ꯏꯟꯅꯔꯛꯂꯝꯃꯤ꯫ ꯉꯥꯏꯍꯥꯛ ꯆꯠꯂꯕ ꯃꯇꯨꯡ ꯃꯧ ꯑꯍꯨꯝꯗꯣ ꯎꯄꯥꯝꯕꯤ ꯑꯆꯧꯕ ꯑꯃꯒꯤ ꯃꯔꯨꯝꯗ ꯍꯤꯛ ꯀꯥꯏꯅꯗꯨꯅ ꯃꯤꯋꯥ ꯉꯥꯡꯅꯔꯒ ꯅꯣꯛꯅꯗꯨꯅ ꯂꯩꯔꯝꯃꯤ꯫ ꯂꯦꯝꯕꯤ ꯄ꯭ꯔꯞ ꯄ꯭ꯔꯞ ꯆꯪꯁꯤꯜꯂꯒ ꯆꯩ ꯑꯃ ꯄꯥꯏꯗꯨꯅ ꯇꯨꯡ ꯏꯊꯪ ꯊꯪꯂꯤꯕꯤ ꯅꯨꯄꯤ ꯑꯗꯨꯒꯤ ꯃꯅꯝꯗ ꯀꯜꯂꯛꯂꯝꯃꯤ꯫ ꯇꯨꯡ ꯑꯣꯟꯊꯣꯛꯂꯒ ꯌꯦꯡꯂꯨꯕꯗ ꯂꯦꯝꯕꯤ ꯑꯣꯏꯔꯝꯕ ꯑꯗꯨꯗ ꯑꯁꯨꯝꯅ, "ꯍꯦ ꯂꯦꯝꯕꯤ, ꯅꯪꯒꯤꯁꯦ ꯑꯩꯈꯣꯏꯕꯨ ꯎꯁꯤꯠꯇ꯭ꯔꯤꯔꯥ ꯍꯥ?" ꯑꯁꯤ ꯍꯥꯏꯔꯒ ꯃꯈꯣꯏ ꯑꯍꯨꯝ ꯑꯗꯨ ꯍꯧꯒꯠꯂꯛꯇꯨꯅ ꯂꯦꯝꯕꯤꯒꯤ ꯃꯁꯝ ꯑꯗꯨ ꯂꯥꯝꯂꯛꯏ꯫ ꯊꯣꯏꯕꯤꯅ ꯑꯃꯨꯛ ꯃꯈꯣꯏꯅ ꯇꯦꯡꯊꯣꯔꯛꯂꯤꯕ ꯃꯈꯨꯠ ꯑꯗꯨꯗ ꯆꯩ ꯑꯃꯅ ꯑꯃꯨꯛ ꯀꯟꯅ ꯀꯜꯂꯝꯃꯤ꯫ ꯑꯗꯨꯗꯒꯤꯗꯤ ꯊꯣꯏꯕꯤꯅ ꯅꯨꯄꯤ ꯑꯃꯒꯤ ꯃꯁꯝ ꯑꯔꯣꯏꯕꯤꯗ ꯐꯣꯏꯔꯝꯃꯤ꯫ ꯃꯃꯥꯏ ꯑꯗꯨꯗꯁꯨ ꯈꯨꯄꯥꯛꯅ ꯍꯟꯖꯤꯟ ꯍꯟꯖꯤꯟ ꯊꯥꯔꯝꯃꯤ꯫ ꯃꯧ ꯑꯍꯨꯝ ꯑꯗꯣ ꯃꯤꯋꯥ ꯉꯥꯡꯅꯕꯗꯤ ꯌꯥꯝꯅ ꯀꯟꯕ, ꯃꯊꯧꯅꯥꯗꯤ ꯑꯃꯠꯇ ꯂꯩꯇꯕ, ꯃꯅꯦꯝ ꯃꯀꯨꯅ ꯐꯥꯎꯕ ꯋꯥꯔꯛꯄ ꯉꯝꯗ꯭ꯔꯕ ꯉꯥꯛꯇꯅꯤ꯫ ꯂꯦꯝꯕꯤꯁꯨ ꯁꯥꯎꯃꯟꯈꯤꯕꯅ ꯅꯨꯄꯤꯁꯤꯡ ꯑꯗꯨꯒꯤ ꯃꯁꯝ ꯑꯗꯣ ꯐꯣꯏꯗꯠꯂꯝꯃꯤ꯫ ꯇꯥꯟꯖꯥ ꯑꯗꯨꯗ ꯂꯦꯝꯕꯤꯒ ꯂꯨꯅ ꯇꯤꯟꯅꯖꯕꯤ ꯃꯦꯝꯆꯥꯁꯨ ꯆꯪꯂꯛꯇꯨꯅ ꯂꯦꯝꯕꯤꯒꯤ ꯃꯇꯦꯡ ꯄꯥꯡꯂꯝꯃꯤ꯫ ꯃꯦꯝꯆꯥꯅ ꯂꯦꯝꯍꯧꯔꯤꯕ ꯃꯧ ꯑꯗꯨꯒꯤ ꯃꯁꯝ ꯑꯗꯣ ꯐꯣꯏꯗꯠꯂꯝꯃꯤ꯫ ꯈꯨꯜ ꯑꯗꯨꯒꯤ ꯅꯨꯄꯤ ꯑꯉꯥꯡ ꯀꯌꯥ ꯀꯨꯝꯍꯩꯒꯨꯝꯅ ꯌꯦꯡꯅꯔꯤ꯫ ꯅꯨꯄꯤ ꯈꯔ ꯑꯃꯅꯗꯤ ꯐꯠꯇꯕꯤ ꯃꯤꯋꯥ ꯉꯥꯡꯅꯕꯤ ꯃꯧ ꯑꯍꯨꯝ ꯑꯗꯣ ꯐꯨꯔꯣ ꯐꯨꯔꯣ ꯍꯥꯏꯅꯁꯨ ꯂꯥꯎꯁꯤꯟꯅꯕ ꯌꯥꯎꯔꯤ꯫ ꯃꯤꯠꯂꯨꯕꯤꯁꯨ ꯌꯥꯎꯔꯛꯇꯨꯅ, "ꯏꯃꯥꯇꯣꯟ, ꯏꯃꯥꯍꯟ, ꯐꯠꯇꯕꯤ ꯑꯍꯨꯝꯁꯦ ꯃꯤꯋꯥ ꯉꯥꯡꯅꯗꯅꯕ ꯃꯇꯤꯛ ꯆꯥꯅ ꯋꯥꯔꯛꯎ꯫ ꯏꯅꯦ ꯃꯦꯝꯆꯥ, ꯃꯣꯏ ꯑꯍꯨꯝꯒꯤ ꯃꯁꯝꯗꯣ ꯍꯧꯗꯅꯕ ꯐꯣꯏꯗꯠꯂꯨ" ꯑꯁꯤ ꯍꯥꯏꯅ ꯀꯟꯅ ꯂꯥꯎꯔꯝꯃꯤ꯫ ꯃꯧ ꯑꯍꯨꯝ ꯑꯗꯨ ꯈꯨꯠꯀ ꯍꯟꯕ ꯉꯝꯈꯤꯗ꯭ꯔꯦ꯫ "ꯂꯥꯟꯖꯔꯦ, ꯂꯥꯟꯖꯔꯦ" ꯍꯥꯏꯅ ꯀꯞꯇꯨꯅ ꯍꯥꯏꯔꯝꯃꯤ꯫ ꯊꯣꯏꯕꯤꯅ ꯑꯁꯨꯝꯅ ꯍꯥꯏꯔꯛꯏ, "ꯅꯣꯏ ꯑꯍꯨꯝꯃꯛ ꯏꯆꯦꯗ ꯂꯥꯜꯂꯦ ꯍꯥꯏꯌꯨ꯫ ꯈꯨꯗꯛꯁꯤꯗ ꯃꯈꯣꯡ ꯄꯥꯏꯔꯒ ꯂꯥꯜꯂꯦ ꯍꯥꯏꯌꯨ꯫ ꯃꯤꯒꯤ ꯌꯨꯝ ꯊꯨꯒꯥꯏꯕ ꯄꯥꯝꯕꯤ, ꯃꯤꯋꯥ ꯉꯥꯡꯕꯤ" ꯑꯁꯤ ꯍꯥꯏꯔꯒ ꯃꯇꯤꯟ ꯁꯤꯠꯆꯤꯜꯂꯝꯃꯤ꯫ ꯎꯄꯥꯏ ꯂꯩꯇ꯭ꯔꯕꯗ ꯑꯍꯨꯝꯗꯨꯅ ꯂꯦꯝꯕꯤꯒꯤ ꯃꯈꯣꯡ ꯄꯥꯏꯗꯨꯅ ꯂꯥꯜꯂꯦ ꯍꯥꯏꯖꯔꯝꯃꯤ꯫ ꯑꯗꯨꯗꯒꯤ ꯃꯤꯋꯥ ꯉꯥꯡꯅꯕꯤ ꯃꯧ ꯑꯍꯨꯝ ꯑꯗꯣ ꯃꯌꯨꯝꯗ ꯈꯣꯡꯊꯥꯡ ꯑꯗꯨ ꯏꯀꯥꯏ ꯀꯥꯏꯅ ꯊꯥꯡꯗꯨꯅ ꯆꯠꯈꯤꯔꯝꯃꯤ꯫ ꯃꯅꯦꯝ ꯃꯀꯨꯅ ꯋꯥꯔꯛꯄ ꯉꯝꯗ꯭ꯔꯕ ꯃꯧ ꯑꯍꯨꯝꯗꯣ ꯋꯥꯔꯛꯄꯤꯕꯒꯤ ꯈꯨꯜ ꯑꯗꯨꯒꯤ ꯅꯨꯄꯤ ꯈꯔ ꯂꯦꯝꯕꯤ, ꯊꯣꯏꯕꯤ ꯑꯃꯗꯤ ꯃꯦꯝꯆꯥꯕꯨ ꯊꯥꯒꯠꯅꯔꯝꯃꯤ꯫ ꯃꯦꯝꯆꯥꯅ ꯑꯃꯨꯛ ꯃꯈꯥ ꯇꯥꯔꯛꯏ, "ꯂꯦꯝꯕꯤ, ꯀꯔꯤ ꯋꯥꯍꯧꯗꯒꯤꯅꯣ ꯈꯠꯅꯔꯝꯂꯤꯁꯤꯕꯣ? ꯑꯩ ꯀꯔꯤꯁꯨ ꯈꯪꯍꯧꯗ꯭ꯔꯦ꯫ ꯏꯇꯥꯗ ꯃꯤꯅ ꯉꯝꯈꯤꯕ ꯌꯥꯗꯦ ꯈꯟꯗꯨꯅ ꯃꯇꯦꯡ ꯄꯥꯡꯂꯝꯕꯅꯤ꯫" ꯃꯇꯝ ꯑꯗꯨꯗ ꯊꯣꯏꯕꯤꯅ ꯋꯥꯔꯤ ꯄꯨꯝꯕ ꯃꯌꯥꯝꯗ ꯂꯤꯔꯝꯃꯤ꯫ ꯂꯦꯝꯕꯤ, ꯊꯣꯏꯕꯤ, ꯑꯁ, ꯆꯥꯛꯈ꯭ꯔꯦꯗꯀꯣ꯫ ꯑꯗꯨꯒꯤꯅꯤ ꯈꯪꯂꯝꯂꯕꯗꯤ ꯏꯈꯨꯠ ꯄꯦꯟꯅ ꯐꯨꯔꯝꯒꯗꯕꯗꯣ, ꯆꯥꯛꯈ꯭ꯔꯦꯗ꯫ ꯑꯁꯨꯝꯅ ꯍꯥꯏꯔꯝꯃꯤ꯫ ꯅꯨꯃꯤꯠ ꯑꯁꯤꯒꯤ ꯅꯨꯡꯗꯥꯡ ꯑꯣꯏꯔꯛꯂꯕꯗ ꯃꯤꯠꯂꯪꯁꯨ ꯃꯌꯨꯝ ꯍꯜꯂꯛꯂꯝꯃꯤ꯫ ꯃꯤꯠꯂꯪꯁꯨ ꯄꯥꯎ ꯑꯗꯣ ꯌꯨꯝ ꯍꯜꯂꯛꯄꯗ ꯈꯨꯟꯖꯥ ꯈꯔꯅ ꯇꯝꯕꯗꯒꯤ ꯇꯥꯔꯕꯅꯤ꯫ ꯃꯤꯠꯂꯪꯅ ꯃꯥꯒꯤ ꯅꯨꯄꯤ ꯑꯅꯤ ꯑꯃꯗꯤ ꯃꯆꯥꯕꯨ ꯀꯧꯗꯨꯅ ꯑꯁꯨꯝꯅ ꯍꯥꯏꯔꯝꯃꯤ, "ꯊꯣꯏꯕꯤ, ꯂꯦꯝꯕꯤ, ꯅꯈꯣꯏ ꯑꯅꯤꯁꯦ ꯑꯩꯒꯤꯗꯤ ꯑꯃꯠꯇꯅꯤ꯫ ꯑꯃꯅꯁꯨ ꯍꯦꯟꯗꯦ, ꯑꯃꯅꯁꯨ ꯇꯥꯗꯦ꯫ ꯌꯨꯝ ꯑꯁꯤꯗ ꯅꯨꯄꯥ ꯇꯥꯡꯕꯁꯤꯗ ꯃꯤꯅ ꯎꯁꯤꯠꯇꯦ ꯈꯪꯉꯤ꯫ ꯑꯗꯨꯒ ꯂꯦꯝꯕꯤ ꯃꯔꯣꯜ ꯊꯣꯛꯇꯦ, ꯃꯔꯝ ꯑꯁꯤꯅ ꯃꯤꯅ ꯊꯤꯅ ꯆꯩꯕ ꯉꯥꯡꯕ ꯃꯇꯝꯗꯁꯨ ꯀꯔꯤꯁꯨ ꯇꯧꯕ ꯉꯝꯗꯅ ꯂꯥꯛꯈꯤꯕꯅꯤ꯫ ꯑꯗꯨꯕꯨ ꯉꯁꯤꯗꯤ ꯑꯩ ꯄꯦꯜꯂꯦ꯫ ꯑꯩꯅ ꯊꯕꯛ ꯆꯠꯈ꯭ꯔꯕꯁꯨ ꯍꯧꯖꯤꯛꯇꯤ ꯀꯅꯥ ꯑꯃꯠꯇꯅ ꯍꯦꯟꯖꯤꯜꯂꯛꯄꯁꯨ ꯉꯝꯂꯔꯣꯏ꯫ ꯑꯗꯨꯒ ꯅꯈꯣꯏ ꯑꯅꯤꯁꯨ ꯈꯠꯅꯕ ꯌꯥꯗꯦꯀꯣ꯫ ꯅꯆꯦ ꯑꯁꯦ ꯄꯣꯛꯂꯛꯄꯗꯒꯤ ꯋꯥꯖꯔꯕꯅꯤ꯫ ꯑꯗꯨꯒꯤꯁꯨ ꯃꯊꯛꯇ ꯅꯆꯦ ꯂꯣꯟ ꯊꯣꯛꯇꯕ ꯑꯁꯤꯅꯤ꯫ ꯑꯩꯅ ꯅꯍꯥꯛꯄꯨ ꯄꯨꯔꯛꯂꯤꯕ ꯑꯁꯤꯁꯨ ꯅꯍꯥꯛꯀꯤ ꯁꯦꯡꯂꯕ ꯂꯝꯆꯠ ꯃꯤꯅꯨꯡꯁꯤ ꯑꯗꯨꯗꯅꯤꯀꯣ꯫ ꯐꯔꯦ, ꯆꯥꯛ ꯊꯣꯡꯅꯕ ꯇꯧꯔꯨꯔꯣ꯫" ꯇꯥꯟꯖꯥ ꯑꯗꯨꯗ ꯃꯤꯠꯂꯨꯕꯤꯅ, "ꯄꯥꯕꯨꯡ, ꯑꯩꯗꯤ ꯏꯃꯥ ꯑꯅꯤꯃꯛ ꯂꯣꯏꯅ ꯅꯨꯡꯁꯤ꯫ ꯏꯃꯥꯇꯣꯟ ꯂꯥꯛꯄꯗꯒꯤ ꯏꯃꯥ ꯑꯍꯟꯁꯨ ꯄꯣꯊꯥꯕ ꯐꯪꯖꯔꯦ꯫ ꯏꯃꯥꯇꯣꯟꯅ ꯑꯩꯕꯨ ꯄꯣꯛꯇ꯭ꯔꯕꯁꯨ ꯑꯩꯗꯤ ꯏꯃꯥ ꯑꯅꯤꯒꯤ ꯃꯆꯥꯅꯤ꯫ ꯑꯗꯣ ꯄꯥꯕꯨꯡ, ꯏꯃꯥꯇꯣꯟꯒ ꯏꯃꯥ ꯑꯍꯟꯒꯁꯦ ꯐꯨꯕꯤ ꯆꯩꯕꯤꯅꯨꯀꯣ꯫ ꯏꯃꯥꯇꯣꯟ ꯂꯩꯔꯝꯗ꯭ꯔꯕꯗꯤ ꯑꯩꯈꯣꯏ ꯂꯣꯏꯅ ꯋꯥꯔꯝꯕ ꯌꯥꯕꯅꯤ꯫ ꯑꯗꯣ ꯍꯧꯖꯤꯛꯇꯤ ꯋꯥꯗ꯭ꯔꯦ꯫" ꯑꯁꯤ ꯍꯥꯏꯔꯒ ꯃꯃꯥꯇꯣꯟꯕꯨ ꯀꯣꯟꯗꯨꯅ "ꯏꯃꯥꯇꯣꯟ ꯅꯨꯡꯁꯤꯕꯤ" ꯍꯥꯏꯅ ꯍꯥꯏꯔꯝꯃꯤ꯫ ꯃꯃꯥꯇꯣꯟꯅꯁꯨ ꯃꯤꯠꯂꯨꯕꯤꯕꯨ ꯃꯕꯨꯛ ꯊꯣꯛꯀꯤ ꯃꯆꯥ ꯅꯤꯉꯣꯜꯒꯨꯝꯅ ꯂꯨꯅ ꯇꯧꯖꯩ꯫ ꯑꯁꯨꯝꯅ ꯃꯤꯠꯂꯪꯒꯤ ꯏꯃꯨꯡ ꯑꯁꯦ ꯅꯣꯡꯃ ꯅꯣꯡꯃꯒꯤ ꯅꯨꯡꯉꯥꯏ ꯌꯥꯏꯐꯕ ꯍꯥꯏꯕꯗꯣ ꯑꯣꯏꯔꯛꯂꯝꯃꯤ꯫ ꯑꯁꯨꯝꯅ ꯈꯨꯟꯖꯥꯁꯤꯡꯅꯁꯨ ꯌꯥꯕ ꯏꯃꯨꯡ ꯑꯃ ꯑꯣꯏꯗꯨꯅ ꯅꯨꯡꯉꯥꯏꯅ ꯄꯥꯟꯈꯤꯔꯝꯃꯤ꯫